ꯁꯦꯝꯗꯧ ꯃꯌꯥꯝ ꯂꯩꯔꯝꯒꯅꯤ, ꯑꯩ ꯆꯤꯐ ꯃꯤꯅꯤꯁꯇꯔ ꯑꯣꯏꯖꯔꯒꯦꯅ꯫ ꯑꯗꯨꯗ ꯑꯩꯈꯣꯏꯒꯤ ꯏꯟꯇꯔꯅꯦꯜ ꯑꯣꯏꯕ ꯏꯁꯨꯁ ꯃꯌꯥꯝꯗꯨꯅ, ꯗꯤꯁꯄꯥꯏꯠ ꯍꯦꯚꯤꯡ ꯑꯦ ꯃꯦꯖꯣꯔꯤꯇꯤ, ꯅꯠꯇ꯭ꯔꯥ? Thumping majority with various alliances, ꯑꯗꯨꯐꯥꯎ ꯉꯝꯗ꯭ꯔꯕ ꯄꯣꯠ ꯑꯃꯅꯤ ꯍꯥꯏꯕꯗꯤ, because internal ꯑꯣꯏꯕ ꯔꯤꯐ ꯃꯌꯥꯝꯗꯨꯅꯀꯣ, ꯏꯟꯇꯔꯅꯦꯜꯒꯤ ꯑꯣꯏꯕ ꯏꯁꯨ ꯃꯌꯥꯝꯗꯨꯅ ꯀꯩꯅꯣꯅ ꯄꯥꯋꯔ ꯃꯣꯡꯒꯔꯤꯡ ꯍꯥꯏꯖꯕ ꯇꯥꯔꯦ꯫ ꯑꯗꯨꯅ ꯃꯗꯨꯒꯤ ꯄꯣꯠꯇꯨꯗ ꯑꯩꯈꯣꯏꯅ ꯑꯩꯈꯣꯏ ꯃꯁꯦꯜꯗ, among the politicians who have got a majority, BJPꯅ ꯑꯗꯨꯐꯥꯎ ꯑꯩꯈꯣꯏꯅ, ꯀꯔꯤ ꯍꯥꯏꯖꯕ ꯇꯥꯔꯦ, ꯁꯦꯝꯕ ꯉꯝꯗ꯭ꯔꯤꯅꯦꯕ, ꯗꯤꯁꯄꯥꯏꯠ ꯀ꯭ꯂꯦꯝꯁ, ꯅꯠꯇ꯭ꯔꯥ? ꯃꯃꯥꯡꯗꯗꯤ ꯑꯩꯈꯣꯏ 20 ꯂꯩꯔꯦ, 21 ꯂꯩꯔꯦ, 18 ꯂꯩꯔꯦ, 15 ꯂꯩꯔꯦ ꯀꯥꯏꯅ ꯇꯧꯅꯔꯝꯗ꯭ꯔꯣ? ꯑꯩꯈꯣꯏꯒꯤ ꯗꯤꯁꯀꯁꯟꯗꯨꯁꯨ ꯌꯥꯝ ꯌꯥꯎꯈ꯭ꯔꯦ ꯍꯥꯏꯇꯥꯔꯦ꯫ ꯁꯤꯁꯨ ꯁꯦꯝꯒꯗ꯭ꯔꯥ ꯁꯦꯝꯒꯗ꯭ꯔꯥ ꯍꯥꯏꯅ꯫ ꯑꯗꯣ ꯑꯩꯅ ꯍꯥꯏꯖꯕꯗꯣ ꯃꯇꯝ ꯑꯃ ꯍꯥꯏꯈꯤꯅ, ꯁꯨꯡꯁꯦꯝ ꯁꯦꯝꯃꯛꯈꯤꯔꯣꯏꯅ꯫ ꯃꯔꯝꯗꯤ ꯇꯧꯊꯣꯛꯑꯝꯃꯤꯕ ꯀꯩꯅꯣ ꯃꯌꯥꯝꯁꯦ, ꯉꯁꯥꯏꯒꯤ ꯒꯥꯔꯤꯗꯣ ꯁꯦꯝꯕ ꯃꯇꯝꯗꯤ ꯈꯔ ꯆꯪꯅꯤꯅ꯫ ꯉꯁꯥꯏ ꯒꯥꯔꯤ ꯂꯣꯈꯥ ꯇꯥꯏꯗꯣ ꯃꯇꯝ ꯈꯔ ꯆꯪꯒꯅꯦꯕ ꯁꯦꯝꯕꯗꯣ꯫ ꯑꯗꯨꯅ ꯉꯁꯥꯏ ꯍꯥꯏꯗꯤ ꯍꯥꯏꯕꯤꯔꯤ, ꯔꯤꯀꯣꯟꯁꯤꯂꯤꯌꯦꯁꯟꯒꯤ ꯁ꯭ꯇꯦꯞ ꯂꯩꯇꯦꯅ꯫ ꯑꯩꯗꯤ ꯃꯥꯂꯦꯝꯗ ꯂꯩꯔꯤꯕꯁꯤꯡꯁꯤꯗ ꯑꯩꯈꯣꯏꯒꯤ ꯔꯤꯀꯣꯟꯁꯤꯂꯤꯌꯦꯁꯟ ꯍꯥꯏꯁꯦ ꯃꯇꯝꯒꯤ ꯋꯥꯗꯤ ꯋꯥꯅꯤꯀꯣ꯫ ꯑꯩꯈꯣꯏ ꯉꯔꯥꯡ ꯅꯍꯥꯟ ꯀꯨꯀꯤ ꯋꯥꯔꯤ ꯁꯥꯟꯅꯔꯣꯏ, ꯀꯩꯅꯣ ꯇꯧꯒꯗꯕꯅꯤꯅ ꯍꯥꯏꯕꯁꯤꯅ ꯍꯧꯖꯤꯛ ꯑꯩꯈꯣꯏ ꯃꯅꯤꯄꯨꯔꯒꯤ ꯂꯩꯕ ꯇꯣꯉꯥꯟ ꯇꯣꯉꯥꯟꯕ ꯕꯣꯗꯤꯁ ꯃꯌꯥꯝ ꯑꯃ ꯋꯥꯔꯤ ꯁꯥꯟꯅꯕ ꯍꯧꯔꯦ꯫ ꯑꯗꯨ ꯑꯩꯈꯣꯏꯒꯤ ꯃꯗꯨꯒꯤ ꯂꯥꯛꯀꯗꯧꯔꯤꯕ ꯑꯩꯈꯣꯏꯒꯤ ꯀꯩꯅꯣ ꯍꯥꯏꯖꯕ ꯇꯥꯔꯦ, ꯇꯨꯡꯗ ꯂꯥꯛꯄ ꯌꯥꯕꯁꯤꯗꯤ ꯑꯩꯈꯣꯏꯅ ꯈꯪꯕꯗꯤ ꯉꯝꯗꯦ, but we can definitely try for a better tomorrow ꯍꯥꯏꯕꯅꯤ꯫ ꯉꯁꯥꯏ ꯄꯥꯕꯨꯡꯅꯁꯨ ꯍꯥꯏꯕꯤꯕꯗꯨꯀꯣ꯫ ꯑꯗꯨꯅ ꯑꯩꯈꯣꯏꯒꯤ ꯑꯦꯛꯁꯄꯦꯛꯇꯦꯁꯟꯁꯤꯗ ꯑꯩꯈꯣꯏꯅ ꯊꯝꯖꯔꯨꯔꯤꯕ ꯑꯩꯈꯣꯏꯒꯤ ꯊꯥꯖꯕ ꯃꯌꯥꯝ, ꯃꯁꯤꯒꯤꯗꯤ ꯃꯤꯌꯥꯝꯅ ꯊꯥꯖꯕꯗꯨ ꯄꯤꯔꯨꯔꯀꯥꯟꯗ ꯈꯨꯕꯤꯁꯣꯏ ꯅꯝꯃꯀꯥꯟꯁꯤꯗ ꯑꯩꯈꯣꯏꯒꯤ ꯃꯥꯅ ꯑꯄꯥꯝꯕ ꯃꯤ ꯊꯥꯒꯠꯂꯛꯏꯅꯦꯀꯣ꯫ ꯑꯩꯈꯣꯏꯒꯤ ꯑꯄꯥꯝꯕ ꯃꯤꯁꯤꯡꯁꯤꯅ ꯃꯦꯖꯣꯔꯤꯇꯤ ꯄꯥꯏꯅ ꯄꯥꯏꯅ ꯑꯩꯈꯣꯏ ꯐꯦꯜ ꯑꯣꯏꯔꯦ ꯍꯥꯏꯕꯅꯦꯕ꯫ ꯐꯦꯜ ꯑꯣꯏꯔꯦ, ꯎꯄꯥꯏ ꯂꯩꯇ꯭ꯔꯦ꯫ ꯃꯄꯥꯟꯗꯒꯤ ꯑꯩꯈꯣꯏꯅ ꯄꯥꯏꯍꯟꯅꯤꯡꯗꯕ, ꯂꯥꯏꯛ ꯉꯁꯥꯏ ꯍꯥꯏꯕꯤꯈ꯭ꯔꯤꯕ ꯑꯩꯈꯣꯏ ꯃꯅꯤꯄꯨꯔ 1972ꯗ ꯁ꯭ꯇꯦꯠꯍꯨꯗ ꯐꯪꯕꯗ ꯉꯥꯏꯕ ꯁ꯭ꯇꯦꯠ ꯑꯃꯅꯤ꯫ ꯑꯗꯨꯕꯨ ꯆꯤꯐ ꯀꯃꯤꯁꯅꯔ ꯑꯃꯅ ꯄꯥꯔꯠ C state ꯑꯃꯅꯦꯅ ꯄꯥꯜꯂꯝꯃꯤꯕꯅꯦꯕ꯫ ꯑꯗꯨ ꯀꯟꯗꯤꯁꯟꯗꯨ, ꯁꯦꯝ ꯀꯟꯗꯤꯁꯟꯗꯨ ꯍꯧꯖꯤꯛ ꯑꯗꯨꯝ ꯂꯩꯔꯦ, ꯅꯠꯇ꯭ꯔꯥ? ꯑꯃꯔꯣꯝꯗ ꯌꯥꯝ ꯊꯤ ꯏꯀꯥꯏꯅꯤꯡꯉꯥꯏꯅꯦꯕ, ꯁꯦꯡꯅ ꯍꯥꯏ ꯀꯥꯟꯗꯗꯤ꯫ ꯃꯔꯝꯗꯤ ꯑꯩꯈꯣꯏꯅ ꯏꯁꯥꯅ ꯏꯁꯥ ꯂꯩꯉꯥꯛꯄ ꯉꯝꯖꯗꯕ ꯍꯥꯏꯕꯁꯤꯗꯤ it's a big shame for all of us. ꯑꯗꯨꯕꯨ ꯄꯕ꯭ꯂꯤꯛꯀꯤ ꯐꯣꯜꯠ ꯂꯩꯕ꯭ꯔꯥ ꯍꯥꯏ ꯇꯥꯔꯒꯗꯤ, ꯉꯁꯥꯏ ꯑꯩꯅ ꯍꯥꯏꯖꯈꯤꯕꯗꯣ, ꯑꯩꯈꯣꯏꯁꯨ ꯈꯤꯇꯪ ꯃꯅꯨꯡꯗ ꯈꯟꯖꯔꯀꯥꯟꯁꯤꯗ ꯑꯩꯈꯣꯏꯅ ꯁꯣꯏꯈ꯭ꯔꯤꯅ ꯀꯗꯥꯏꯗꯅꯣ, ꯑꯩꯈꯣꯏꯅ ꯈꯜꯂꯝꯃꯤꯗꯨꯅ ꯀꯩꯅꯣ, ꯑꯩꯈꯣꯏꯅ ꯃꯊꯪꯗ ꯊꯥꯖꯕ ꯌꯥꯔꯤꯁꯦ ꯀꯅꯥꯅꯣ, ꯑꯩꯈꯣꯏꯒꯤ ꯗ꯭ꯔꯥꯏꯚꯔꯗꯨꯅ ꯑꯅꯧꯕ ꯀꯅꯥ ꯈꯟꯁꯤꯒꯦ ꯍꯥꯏꯕꯁꯦ ꯃꯊꯪꯒꯤ ꯃꯦꯟꯗꯦꯠ ꯂꯥꯛꯇꯣꯏꯁꯤꯗꯗꯤ ꯌꯥꯝꯅ ꯃꯔꯨ ꯑꯣꯏꯕ ꯃꯇꯝꯅꯤ꯫ ꯃꯔꯝꯗꯤ ꯃꯅꯤꯄꯨꯔꯒꯤ ꯈ꯭ꯋꯥꯏꯗꯒꯤ ꯃꯔꯨ ꯑꯣꯏꯕ ꯇꯥꯏꯃꯤꯡ ꯍꯥꯏꯖꯕ ꯇꯥꯔꯦꯀꯣ꯫ ꯑꯗꯨꯕꯨ ꯑꯦꯅꯤ ꯂꯦꯠ ꯐꯣꯔꯒꯤꯞ ꯑꯦꯟ ꯐꯣꯔꯒꯦꯠ ꯍꯥꯏꯅ ꯄꯣꯠ ꯈꯔꯁꯨ ꯂꯩꯅꯩꯀꯣ꯫ ꯃꯗꯨꯒꯤ ꯄꯣꯠꯇꯨꯗ ꯆꯠꯇꯣꯏꯕ꯭ꯔꯥ, ꯅꯠꯇ꯭ꯔꯒ ꯃꯈꯥ ꯇꯥꯅ ꯍꯦꯟꯅ ꯊꯨꯒꯥꯏꯔꯛꯇꯣꯔꯤꯕ꯭ꯔꯥ? ꯃꯔꯝꯗꯤ ꯂꯩꯉꯥꯛ ꯁꯦꯝꯕ ꯍꯥꯏꯕꯁꯤ ꯀꯨꯀꯤ ꯌꯥꯎꯗꯅ ꯁꯦꯝꯗꯣꯏꯕ꯭ꯔꯥ? ꯄꯤꯄꯜꯁ ꯔꯤꯄ꯭ꯔꯖꯦꯟꯇꯦꯁꯟ ꯑꯦꯛꯅꯦ, 10 ꯂꯩꯔꯦ꯫ ꯑꯗꯨ ꯇꯥꯔꯒꯗꯤ ꯑꯦꯁꯦꯝꯕ꯭ꯂꯤꯁꯤ ꯀꯃꯥꯏꯅ ꯇꯧꯅ ꯐꯪꯁꯟ ꯇꯧꯗꯣꯔꯤꯒꯦ? ꯑꯣꯔ ꯁꯤꯒꯤ ꯐꯤꯕꯝꯁꯤ ꯂꯩ ꯇꯥꯔꯒꯗꯤ ꯇꯦꯔꯤꯇꯣꯔꯤꯌꯦꯜ ꯀꯥꯎꯟꯁꯤꯜꯒꯤ ꯃꯪꯗꯨ ꯃꯪꯐꯥꯎꯅꯗꯣꯔꯤꯕ꯭ꯔꯥ? ꯀꯔꯝ ꯀꯔꯝꯕ ꯄꯣꯠ ꯃꯌꯥꯝ ꯂꯥꯛꯄ ꯌꯥꯕꯒꯦ ꯍꯥꯏꯕꯒꯤ ꯃꯅꯨꯡꯗ ꯂꯩ꯫ ꯁꯤ ꯂꯩꯕ ꯅꯨꯄꯥꯁꯤ ꯑꯩꯈꯣꯏꯒꯤ ꯒꯕꯔꯅꯔ ꯁꯥꯍꯦꯕꯁꯦ ꯀꯥꯁꯃꯤꯔ, ꯂꯗꯥꯛ ꯀꯣ, ꯁꯤꯗ ꯑꯦꯕ꯭ꯔꯣꯒꯦꯠ ꯇꯧꯔꯀꯥꯟꯁꯤꯗ ꯄ꯭ꯔꯤ ꯑꯦꯟ ꯄꯣꯁ ꯃꯇꯝꯗꯨꯗ ꯌꯥꯝꯅ ꯂꯤꯡꯕ ꯁ꯭ꯇ꯭ꯔꯦꯇꯦꯖꯤꯁ ꯑꯃꯅꯤ, ꯍꯣꯝ ꯁꯦꯀ꯭ꯔꯦꯇꯔꯤ ꯑꯣꯏꯔꯝꯃꯤꯅꯦ꯫ ꯑꯔꯥꯏꯕ ꯅꯨꯄꯥ ꯅꯠꯇꯦ ꯁꯤ ꯂꯥꯛꯏꯁꯦ꯫ ꯑꯩ ꯁꯤꯒꯤ ꯁꯣꯗꯁꯨ ꯍꯥꯏꯖꯈꯤꯕꯅꯤꯀꯣ꯫ ꯃꯇꯝꯗꯨꯗꯤ ꯃꯌꯥꯝꯅ ꯈꯪꯗꯕꯅꯤꯅ, ꯍꯣꯏ, ꯈꯔꯗꯤ ꯑꯅꯧꯕ ꯂꯥꯛꯄꯅꯤꯅ ꯃꯥ ꯀꯅꯥꯅꯣ ꯈꯪꯉꯣꯏ꯫ ꯕꯠ ꯕꯦꯛꯒ꯭ꯔꯥꯎꯟ ꯈꯪꯕ ꯀꯥꯡꯕꯨꯅꯗꯤ ꯑꯩꯈꯣꯏꯅꯗꯤ ꯈꯪꯉꯦ, ꯍꯥꯏꯗꯤ ꯃꯔꯝꯗꯤ ꯁꯤ ꯅꯨꯄꯥꯁꯦ ꯀꯅꯥꯅꯣ, ꯃꯥꯅ ꯀꯥꯁꯃꯤꯔꯗ ꯀꯩ ꯀꯩ ꯇꯧꯈꯤꯒꯦ, ꯀꯃꯥꯏ ꯀꯃꯥꯏꯅ ꯆꯂꯥꯏꯈꯤꯒꯦ, ꯀꯔꯤ ꯀꯔꯤ ꯃꯤꯂꯤꯇꯔꯤ ꯑꯣꯄꯔꯦꯁꯟꯁ ꯇꯧꯈꯤꯒꯦꯅ꯫ ꯁꯣ ꯃꯤꯂꯤꯇꯔꯤꯒꯤ ꯃꯅꯨꯡꯗꯁꯨ ꯃꯣꯏꯁꯨ ꯃꯌꯥꯝ ꯑꯃ ꯂꯩꯅꯩꯅ꯫ ꯑꯩꯈꯣꯏꯒꯤ ꯅꯦꯁꯅꯦꯜ ꯁꯦꯀ꯭ꯌꯨꯔꯤꯇꯤ ꯑꯦꯗꯚꯥꯏꯖꯔ ꯂꯩꯔꯤꯅꯤ, ꯑꯖꯤꯠ ꯀꯨꯃꯥꯔ ꯗꯣꯕꯜ ꯀꯥꯏꯅ꯫ ꯑꯗꯩ ꯁꯤ ꯂꯥꯛꯏꯕ ꯅꯨꯄꯥꯁꯤꯁꯨ ꯑꯔꯥꯏꯕꯁꯨ ꯅꯠꯇꯦ꯫ ꯑꯥꯗ ꯐꯝꯃꯤ ꯅꯨꯄꯥꯁꯤꯡꯁꯨ ꯑꯔꯥꯏꯕ ꯑꯃꯨꯛ ꯅꯠꯇꯦ꯫ ꯑꯗꯨꯅ ꯃꯅꯤꯄꯨꯔꯗ ꯇꯧꯔꯤꯕ ꯐꯤꯕꯝꯁꯤꯡꯁꯤ ꯉꯁꯥꯏꯒꯤ ꯑꯩꯈꯣꯏꯒꯤ more than what meets the eye ꯍꯥꯏꯇꯥꯔꯦ, ꯑꯩꯈꯣꯏꯅ ꯃꯤꯠꯅ ꯎꯕ ꯉꯝꯃꯣꯏꯗꯕ ꯀꯣꯚꯔꯠ ꯑꯣꯏꯕ ꯃꯌꯥꯝꯁꯨ ꯇꯧꯔꯤꯕ꯫ ꯑꯗ ꯄꯣꯂꯤꯇꯤꯁꯤꯌꯟꯁꯤꯡꯒꯤꯗꯤ ꯃꯊꯧꯗꯤ ꯂꯩꯉꯥꯛꯄꯅꯦ, ꯂꯣ ꯁꯦꯝꯕꯅꯦꯕ꯫ ꯕ꯭ꯌꯨꯔꯣꯀ꯭ꯔꯦꯠꯁꯅ ꯍꯧꯖꯤꯛ ꯂꯩꯉꯥꯛꯏꯅꯦꯕ꯫ ꯑꯗ ꯄ꯭ꯔꯖꯥ ꯑꯩꯈꯣꯏꯅ ꯌꯥ ꯀꯥꯔ ꯌꯦꯡ ꯂꯩꯅꯦꯕ ꯁꯤꯁꯦ꯫ ꯉꯁꯥꯏ ꯍꯥꯏꯕꯤꯈ꯭ꯔꯦ, ꯑꯩꯈꯣꯏ ꯈ꯭ꯋꯥꯏ ꯂꯨꯕꯗꯤ ꯑꯩꯈꯣꯏ ꯂꯝꯕꯤ ꯑꯣꯏꯔꯦꯅ ꯌꯦꯛꯅꯕꯁꯦ꯫ ꯃꯅꯤꯄꯨꯔ ꯁꯤꯕ ꯑꯦꯛꯁꯤꯗꯦꯟ ꯊꯣꯛꯏꯁꯦ ꯍꯥꯏꯐꯦꯠ ꯌꯥꯝꯃꯦꯕ꯫ ꯑꯗꯨꯅ ꯀꯣꯔꯠꯅꯕꯨ ꯀꯣꯒꯅꯤꯖꯦꯟꯁ ꯂꯧꯔꯤꯅꯤ꯫ But then, where was the court then? ꯃꯇꯝ ꯃꯅꯤꯄꯨꯔꯗ ꯑꯩꯈꯣꯏꯒꯤ ꯏꯔꯥꯡ ꯊꯣꯛꯂꯛꯄ ꯀꯥꯟꯁꯤꯗ ꯍꯥꯏ ꯀꯣꯔꯠꯅ ꯁꯨ ꯃꯣꯇꯣ ꯀꯣꯒꯅꯤꯖꯦꯟꯁ ꯂꯧꯕ ꯌꯥꯗꯕ꯭ꯔꯥ? ꯒꯣꯔꯃꯦꯟꯅ ꯀꯩꯗꯧ ꯁꯤ ꯇꯧꯍꯜꯂꯤꯁꯤ ꯀꯩꯅꯣ? ꯑꯗꯨ ꯇꯧꯕ ꯌꯥꯗꯦ ꯀꯩꯅꯣ? ꯅꯠꯇ꯭ꯔꯥ? ꯑꯗꯨꯗ ꯃꯇꯝꯗꯨꯗ ꯄꯥꯜꯂꯤꯕ ꯖꯨꯗꯤꯁꯤꯌꯔꯤ ꯑꯩꯈꯣꯏ ꯂꯩꯔꯤꯕꯁꯤꯡꯁꯤꯅ ꯑꯃꯤꯠ ꯁꯥꯍꯅ ꯂꯥꯛꯑꯀꯥꯟꯗ ꯍꯥꯏ ꯅꯠꯇ꯭ꯔꯣ? ꯅꯣꯏꯒꯤ ꯍꯥꯏ ꯀꯣꯔꯠꯀꯤ ꯖꯁꯇꯤꯁ ꯑꯃꯅ ꯐꯩꯔꯦꯡ ꯇꯨꯔꯦꯡ ꯇꯧꯕ ꯍꯥꯊꯨ ꯍꯥꯊꯨ ꯂꯧꯕ ꯗꯤꯁꯤꯖꯟ ꯑꯃꯗꯒꯤ ꯁꯤ ꯏꯔꯥꯡꯁꯤ ꯊꯣꯛꯍꯜꯂꯤꯅꯦ꯫ ꯈꯔ ꯂꯩꯔꯒ ꯑꯃꯨꯛ ꯑꯣꯟꯈ꯭ꯔꯦꯀꯣ꯫ ꯑꯗꯣ ꯂꯥꯛꯅꯤꯡꯕ ꯃꯣꯏꯒꯤ ꯄꯣꯂꯤꯇꯤꯀꯦꯜ ꯔꯤꯇꯣꯔꯤꯛꯁꯇꯨꯗꯤ ꯑꯩꯈꯣꯏ ꯇꯥꯕꯗ ꯋꯥꯔꯦ꯫ ꯑꯩꯈꯣꯏ ꯃꯟ ꯀꯤ ꯕꯥꯠ ꯇꯥꯗ꯭ꯔꯦ꯫ ꯑꯩꯈꯣꯏ ꯃꯣꯗꯤꯁꯨ ꯋꯥꯔꯦ ꯍꯥꯏꯖꯕ ꯇꯥꯔꯦꯀꯣ꯫ ꯉꯁꯥꯏ ꯑꯩꯈꯣꯏꯁꯨ ꯍꯥꯏꯕꯤꯈ꯭ꯔꯦ꯫ ꯑꯗꯨ ꯇꯥꯔꯒꯗꯤ ꯑꯩꯈꯣꯏꯅ ꯀꯅꯥꯅ ꯉꯁꯥꯏ ꯔꯤꯂꯥꯏ ꯇꯧꯒꯗꯕ? ꯑꯩꯅ ꯌꯥꯖꯅꯤꯡꯕꯗꯤ ꯄꯥꯕꯨꯡꯅ ꯍꯥꯏꯕꯤꯈꯤꯕ ꯑꯩꯈꯣꯏ ꯏꯁꯥꯒꯤ ꯂꯩꯔꯤꯕ ꯁꯦꯟꯃꯤꯠꯂꯣꯟꯁꯤ ꯑꯩꯈꯣꯏꯒꯤ ꯍꯤꯔꯣꯁꯤꯃꯥ ꯅꯥꯒꯥꯁꯥꯀꯤꯗ ꯕꯣꯝ ꯊꯥꯗꯔꯤꯗꯣ ꯑꯗꯨꯃꯥꯏꯅ ꯃꯅꯤꯄꯨꯔ ꯑꯆꯧꯕ ꯕꯣꯝꯅꯦ ꯊꯥꯗꯔꯤꯁꯦ꯫ ꯁꯤꯒꯤ ꯕꯣꯝꯁꯤꯗꯒꯤ ꯑꯩꯈꯣꯏ, ꯌꯦꯁ, ꯑꯩꯈꯣꯏ ꯋꯥꯔꯦ, ꯀꯞꯄꯦ, ꯁꯤꯔꯦ, ꯌꯥꯝꯅ ꯇꯣꯜꯂꯦ, ꯕꯠ ꯑꯩꯈꯣꯏ ꯇꯁꯦꯡꯅ ꯁꯤꯗꯒꯤ ꯍꯧꯒꯠꯄꯁꯦ, ꯍꯧꯒꯠꯄ ꯉꯝꯅꯅꯕ ꯍꯣꯠꯅꯕꯒꯤ ꯄꯥꯡꯒꯜ, ꯑꯗꯒꯤ ꯊꯕꯛ ꯁꯨꯕꯗ ꯑꯩꯈꯣꯏꯒꯤ, ꯀꯔꯤ ꯍꯥꯏꯖꯕ ꯇꯥꯔꯦ, ꯋꯥꯏꯠ ꯀꯣꯂꯔ ꯖꯣꯕ ꯈꯛ ꯊꯤꯕ ꯅꯠꯇꯕ, ꯑꯩꯅ ꯉꯝꯅꯤ, ꯑꯩꯅ ꯇꯧꯅꯤ, ꯑꯩ ꯃꯤꯠ ꯄꯥꯜꯂꯤ, ꯑꯩ ꯅꯥꯀꯣꯡ ꯄꯥꯜꯂꯤ ꯀꯣ, ꯋꯥꯈꯜ ꯑꯃ ꯈꯟꯊꯕ ꯉꯝꯃꯤ, ꯏꯚꯟ ꯑꯩ ꯗꯤꯐꯔꯦꯟꯠꯂꯤ ꯑꯦꯕꯜ ꯑꯣꯏꯇꯥꯔꯒꯁꯨ ꯊꯕꯛ ꯇꯧꯕ ꯉꯝꯕ ꯃꯤꯅ ꯄꯩꯁꯥ ꯇꯥꯟꯕ ꯉꯝꯅꯤ ꯍꯥꯏ ꯇꯥꯔꯒꯗꯤ ꯑꯩꯈꯣꯏꯗꯤ ꯀꯩꯗꯧ ꯉꯝꯃꯣꯏꯗꯣꯏꯅꯣ? ꯑꯗꯨꯅ ꯍꯣꯞ ꯍꯥꯏꯕꯁꯤ ꯂꯩꯇꯕꯗꯤ ꯃꯤ ꯑꯗꯨꯝ ꯊꯣꯏꯌꯥꯜ ꯁꯤꯈ꯭ꯔꯅꯤꯀꯣ꯫ ꯑꯗꯨ ꯃꯌꯥꯝꯁꯤ ꯍꯌꯦꯡ ꯐꯔꯛꯈꯤꯅꯤ ꯍꯥꯏꯕꯒꯤ ꯋꯥꯈꯜꯂꯣꯟꯗ ꯍꯤꯡꯅꯕ ꯉꯥꯛꯇꯅꯤ꯫ ꯑꯗꯨꯒꯤ ꯐꯅꯤ ꯍꯥꯏꯕ ꯋꯥꯈꯜꯂꯣꯟꯗ ꯑꯩꯈꯣꯏ ꯃꯌꯥꯝꯅ ꯄꯨꯟꯅ as a community, as a public, as political parties ꯐꯥꯎꯅ ꯉꯁꯥꯏ ꯍꯥꯏꯕ ꯃꯌꯥꯝ ꯄꯨꯂꯞ ꯇꯥꯁꯤꯟꯅꯔ ꯀꯥꯟꯁꯤꯗ ꯑꯩꯈꯣꯏꯒꯤ ꯏꯟꯈꯠꯄꯒꯤ ꯍꯥꯏꯇꯥꯔꯦꯀꯣ, ꯑꯩꯈꯣꯏꯒꯤ ꯆꯥꯎꯈꯠꯄꯒꯤ ꯀꯩꯔꯥꯛ ꯀꯜꯆꯔ ꯍꯥꯏꯇꯥꯔꯦ, ꯅꯣꯠ ꯗ ꯃꯌꯥꯝꯅ ꯍꯥꯏꯅꯕ ꯋꯥꯏꯈꯨ ꯀꯜꯆꯔ ꯅꯠꯇꯕ, ꯑꯩꯈꯣꯏ ꯀꯩꯔꯥꯛ ꯄꯥꯏꯕꯤꯔꯀꯥꯟꯁꯤꯗ, ꯀꯩꯔꯥꯛꯇꯣ ꯊꯥꯕꯤꯔꯀꯥꯟꯁꯤꯗ ꯑꯩꯈꯣꯏ ꯃꯁꯦꯟ ꯀꯥꯈꯠꯃꯤꯟꯅꯁꯤ ꯍꯥꯏꯕꯒꯤ꯫ ꯃꯈꯥ ꯆꯠꯊꯖꯕ ꯑꯣꯏꯅ ꯑꯣꯖꯥ ꯄꯥꯎꯖꯦꯜ ꯆꯥꯎꯕꯗ ꯂꯥꯛꯆꯒꯦ꯫ ꯑꯣꯖꯥ ꯄꯥꯎꯖꯦꯜ ꯆꯥꯎꯕ, ꯅꯥꯀꯜ ꯑꯃꯔꯣꯝꯗ ꯑꯩꯈꯣꯏꯒꯤ ꯂꯩꯔꯤꯕ ꯑꯩꯈꯣꯏꯒꯤ ꯅꯦꯁꯅꯦꯜ ꯄꯥꯔꯇꯤ ꯑꯅꯤ, ꯑꯩꯈꯣꯏꯒꯤ ꯀꯣꯡꯒ꯭ꯔꯦꯁ ꯑꯃꯗꯤ BJP, ꯁꯤꯒꯤ ꯀꯩꯅꯣꯁꯤ ꯄꯥꯕꯨꯡꯅ ꯌꯥꯝ ꯃꯔꯤꯛ ꯆꯨꯝꯕꯕꯨꯗꯤ ꯊꯝꯕꯤꯈ꯭ꯔꯦ꯫ ꯁꯤꯗ ꯑꯩꯅ ꯑꯣꯖꯥ ꯄꯥꯎꯖꯦꯜ ꯆꯥꯎꯕꯗ ꯂꯥꯛꯆꯅꯤꯡꯉꯤꯁꯦ, ꯍꯥꯏꯕꯗꯤ ꯑꯩꯈꯣꯏꯒꯤ ꯇꯁꯦꯡꯅ ꯍꯥꯏꯔꯀꯥꯟꯗ ꯊꯣꯛꯂꯛꯏꯕ ꯑꯩꯈꯣꯏꯒꯤ ꯔꯤꯄ꯭ꯔꯖꯦꯟꯇꯦꯇꯤꯞꯁꯤꯡꯁꯤ ꯃꯁꯥꯒꯤ ꯗꯤꯒꯅꯤꯇꯤ, ꯏꯟꯇꯤꯒ꯭ꯔꯤꯇꯤ, ꯑꯗꯨꯒ ꯇ꯭ꯔꯥꯟꯁꯄꯦꯔꯦꯟ ꯑꯣꯏꯗꯕ, ꯁꯤꯅ ꯃꯔꯝ ꯑꯣꯏꯔꯀꯥꯟꯗ ꯉꯁꯤ ꯂꯩꯕꯥꯛꯁꯦ ꯀꯥꯡꯈꯣꯡ ꯆꯥꯏꯕꯅꯦ꯫ ꯑꯗꯨꯃꯛꯄꯨ ꯄꯥꯕꯨꯡꯅ ꯍꯧꯖꯤꯛ ꯍꯥꯏꯕ ꯅꯦꯍꯔꯨꯒꯤ ꯐꯦꯃꯤꯂꯤꯗ ꯆꯍꯤ 50 ꯄꯥꯜꯂꯛꯄꯗ ꯆꯍꯤ, ꯍꯥꯏꯔꯤꯕ ꯀꯩꯅꯣꯒꯤ ꯁꯤꯗ ꯆꯍꯤ 43ꯗꯤ ꯅꯦꯍꯔꯨ ꯐꯦꯃꯤꯂꯤꯅ ꯄꯥꯜꯂꯤ꯫ ꯑꯗꯨꯒ ꯅꯦꯍꯔꯨꯅ ꯚꯣꯠ ꯑꯅꯤꯈꯛ ꯇꯧꯔꯒ ꯃꯥꯅ ꯑꯗꯨꯝ ꯑꯍꯥꯟꯕ ꯄ꯭ꯔꯥꯏꯝ ꯃꯤꯅꯤꯁꯇꯔ ꯑꯣꯐ ꯏꯟꯗꯤꯌꯥ ꯑꯣꯏꯈ꯭ꯔꯤꯕꯅꯦ꯫ ꯃꯁꯤꯒꯤ ꯃꯇꯥꯡꯁꯤꯗ ꯑꯩꯅ ꯑꯣꯖꯥ ꯄꯥꯎꯖꯦꯜ ꯆꯥꯎꯕꯗ ꯂꯥꯛꯆꯅꯤꯡꯉꯤꯗꯤ, ꯍꯥꯏꯗꯤ ꯀꯔꯞꯁꯟꯁꯤ ꯍꯧꯖꯤꯛ ꯍꯥꯏꯗꯤ ꯑꯗꯨꯃꯛ ꯀꯣꯡꯒ꯭ꯔꯦꯁꯀꯤ ꯃꯇꯝꯗꯁꯨ ꯀꯔꯞꯁꯟꯁꯤ ꯇꯧꯗꯦ ꯍꯥꯏꯕꯗꯤ ꯌꯥꯔꯣꯏ, BJPꯒꯤ ꯃꯇꯝꯗꯁꯨ ꯀꯔꯞꯁꯟꯁꯦ ꯇꯧꯗꯦ ꯍꯥꯏꯕꯗꯤ ꯌꯥꯔꯣꯏ꯫ ꯏꯚꯟ BJPꯒꯤ ꯃꯇꯝꯗ ꯑꯦꯟꯇꯤ ꯀꯔꯞꯁꯟ ꯁꯦꯜ ꯍꯥꯡꯉꯤ, ꯃꯗꯨ ꯊꯕꯛ ꯑꯣꯏꯅ ꯅꯤꯡꯊꯤꯅ ꯄꯥꯡꯊꯣꯛꯄꯗꯤ ꯎꯗꯦ꯫ ꯁꯤꯒꯤ ꯃꯇꯥꯡꯗ ꯀꯔꯤ ꯍꯥꯏꯅꯤ? ꯑꯁꯣꯏꯕꯗꯤ ꯑꯗꯨꯃꯛ ꯌꯥꯝ ꯂꯩ꯫ ꯉꯁꯥꯏ ꯄꯥꯕꯨꯡꯅ ꯄꯟꯕꯤꯕ ꯁꯁꯄꯦꯟꯁꯟ ꯑꯣꯐ ꯑꯣꯄꯔꯦꯁꯟꯁꯦ 2003ꯗ ꯀꯣꯡꯒ꯭ꯔꯦꯁꯀꯤ ꯃꯇꯝꯗ ꯁꯥꯏꯟ ꯇꯧꯅꯔꯝꯕꯅꯤ꯫ ꯑꯗꯨꯃꯛꯄꯨ ꯁꯥꯏꯟ ꯇꯧꯅꯔꯝꯃꯒꯁꯨ ꯉꯁꯤ BJP ꯂꯩꯉꯥꯛꯅ ꯅꯥꯀꯜ ꯑꯃꯔꯣꯝꯗ ꯇ꯭ꯔꯥꯏꯄꯥꯔꯇꯥꯏꯠ ꯇꯣꯛ ꯇꯧꯈꯤꯕꯗꯨ ꯑꯃꯔꯣꯝꯗ ꯀꯣꯡꯒ꯭ꯔꯦꯁ ꯄꯥꯟꯗ꯭ꯔꯕ ꯃꯇꯝꯗ ꯀꯔꯤꯒꯤꯗꯃꯛꯇ ꯑꯃꯨꯛ ꯆꯠꯊꯔꯒ ꯂꯩꯔꯤꯕꯅꯣ? ꯃꯌꯥꯝꯅꯁꯨ ꯑꯗꯨꯝ ꯍꯥꯏꯅꯩ꯫ ꯀꯣꯡꯒ꯭ꯔꯦꯁ ꯃꯇꯝꯗ ꯃꯔꯨ ꯍꯨꯜꯂꯝꯕꯁꯤ BJPꯅ ꯏꯁꯤꯡ ꯑꯗꯨꯝ ꯃꯈꯣꯡ ꯁꯣꯝꯗꯅ ꯏꯁꯤꯡ ꯆꯥꯏꯗꯅ ꯂꯩꯔꯦ ꯍꯥꯏꯕ꯫ ꯁꯤꯒꯤ ꯐꯤꯕꯝꯁꯤꯗ ꯁꯨꯃꯥꯏꯅ ꯁꯤꯒꯤ ꯅꯦꯁꯅꯦꯜ ꯄꯥꯔꯇꯤ ꯑꯅꯤꯁꯤꯒꯤ ꯁꯤꯒꯤ ꯁꯤꯆꯨꯋꯦꯁꯟꯁꯤꯗ ꯑꯗꯨꯝ ꯂꯩꯔꯒꯗꯤ ꯍꯧꯖꯤꯛ ꯃꯅꯤꯄꯨꯔꯒꯤ ꯀꯣꯟꯇꯦꯛꯁꯇ ꯌꯦꯡꯉꯀꯥꯟꯗ ꯑꯣꯖꯥ ꯄꯥꯎꯖꯦꯜ ꯆꯥꯎꯕ, ꯑꯩꯈꯣꯏ ꯄꯣꯄꯨꯂꯔ ꯒꯚꯔꯟꯃꯦꯟꯠ ꯑꯃ ꯑꯊꯨꯕ ꯃꯇꯝꯗ ꯍꯜꯂꯛꯀꯅꯤ ꯍꯥꯏꯕꯒꯤ ꯊꯥꯖꯕꯁꯦ ꯂꯩꯕ꯭ꯔꯥ? ꯀꯃꯥꯏꯅ ꯇꯧꯋꯤ, ꯑꯣꯖꯥ? ꯑꯗꯨ ꯁꯨꯡꯍꯟꯗꯤ ꯍꯜꯂꯛꯑꯔꯣꯏꯅ꯫ ꯑꯩꯈꯣꯏꯒꯤ ꯊꯥ ꯍꯟꯗꯛꯀꯤ ꯉꯁꯥꯏ ꯍꯥꯏꯕꯗꯨꯅ ꯑꯦꯛꯁꯇꯦꯟꯁꯟ ꯇꯧꯔꯕꯅꯦ꯫ ꯑꯗꯣ ꯑꯩꯈꯣꯏ ꯈꯨꯠꯇ ꯀꯩꯁꯨ ꯂꯩꯇꯦ꯫ ꯑꯩꯈꯣꯏ ꯄꯨꯡ ꯍꯥꯏꯅ ꯋꯥꯔꯤꯅꯤ꯫ It's not in our hands ꯍꯥꯏꯇꯥꯔꯦꯀꯣ꯫ ꯃꯌꯥꯝꯅ ꯅꯨꯡꯉꯥꯏꯇꯕ, ꯄꯦꯟꯗꯕ ꯄꯣꯂꯤꯇꯤꯀꯦꯜ ꯄꯥꯔꯇꯤꯒꯤ ꯔꯦꯊꯣꯔꯤꯛꯁ ꯍꯥꯏꯇꯥꯔꯦꯀꯣ, ꯑꯗꯨꯗꯤ ꯑꯗꯨꯝ ꯉꯥꯡꯅꯤ꯫ ꯑꯗꯨꯕꯨ ꯑꯦꯖ ꯑꯦꯟ ꯑꯣꯕꯖꯔꯚꯔ ꯑꯣꯏꯇꯥꯔꯒꯗꯤ ꯑꯩꯈꯣꯏꯗꯤ ꯐꯦꯛꯇ ꯕꯦꯁ ꯇꯧ ꯇꯥꯕꯅꯤ꯫ ꯑꯗꯨ ꯑꯣꯏꯇꯥꯔꯒꯗꯤ ꯍꯧꯖꯤꯛꯀꯤ ꯂꯩꯔꯤꯕ ꯐꯤꯕꯝꯁꯤꯗ ꯑꯩꯈꯣꯏꯒꯤ ꯃꯅꯤꯄꯨꯔꯗ ꯄꯣꯄꯨꯂꯔ ꯒꯚꯔꯟꯃꯦꯟꯠ ꯑꯃ ꯂꯥꯛꯍꯟꯕ ꯍꯥꯏꯁꯤꯕꯨ ꯑꯩꯈꯣꯏ ꯈꯨꯠꯇ ꯂꯩꯕ꯭ꯔꯥ? ꯀꯣꯏꯁꯟ ꯀꯣ, ꯂꯩꯇꯦ꯫ ꯀꯩꯒꯤꯅꯣ ꯍꯥꯏꯀꯥꯟꯗꯗꯤ ꯑꯩꯈꯣꯏꯗ ꯍꯧꯖꯤꯛ ꯑꯣꯞꯁꯟ ꯂꯩꯇꯦꯕ꯫ ꯑꯥꯔꯇꯤꯀꯜ 356ꯅꯤ ꯆꯂꯥꯏꯔꯤꯁꯦ꯫ ꯑꯗꯨ ꯑꯣꯏꯇꯥꯔꯒꯗꯤ ꯀꯅꯥꯅꯣ ꯁꯦ ꯇꯧꯗꯣꯏꯁꯤꯗꯤ? ꯄ꯭ꯔꯦꯁꯤꯗꯦꯟꯠ ꯅꯠꯇ꯭ꯔꯣ? ꯄ꯭ꯔꯦꯁꯤꯗꯦꯟꯠ ꯀꯅꯥꯅ ꯀꯟꯇ꯭ꯔꯣꯜ ꯇꯧꯔꯝꯕ ꯌꯥꯏ? ꯄ꯭ꯔꯥꯏꯝ ꯃꯤꯅꯤꯁꯇꯔ ꯀꯟꯇ꯭ꯔꯣꯜ ꯇꯧꯔꯝꯕ ꯌꯥꯏ꯫ ꯄ꯭ꯔꯥꯏꯝ ꯃꯤꯅꯤꯁꯇꯔ ꯀꯅꯥꯅ ꯀꯟꯇ꯭ꯔꯣꯜ ꯇꯧꯔꯦ? ꯄꯥꯔꯇꯤ ꯀꯟꯇ꯭ꯔꯣꯜ ꯇꯧꯔꯦ꯫ ꯄꯥꯔꯇꯤꯅ ꯀꯟꯇ꯭ꯔꯣꯜ ꯇꯧꯔꯦ꯫ ꯇꯧꯕ ꯇꯧꯗꯕ꯭ꯔꯥ ꯈꯪꯗꯦ, ꯕꯠ ꯃꯌꯥꯝ ꯑꯃ ꯇꯧꯔꯤꯁꯤꯅꯤ꯫ ꯑꯗꯨ ꯅꯣꯛꯅꯤꯡꯕꯗꯤ, ꯇꯁꯦꯡꯅ ꯍꯥꯏꯀꯥꯟꯗ, ꯍꯌꯦꯡꯁꯤ ꯏꯟꯗꯤꯄꯦꯟꯗꯦꯟꯁ ꯗꯦꯒꯤ ꯑꯩꯈꯣꯏꯒꯤ ꯇꯥꯡ 15 ꯍꯧꯖꯤꯛꯇ ꯂꯥꯛꯇꯣꯏꯁꯤꯗ, ꯑꯩꯈꯣꯏꯒꯤ ꯃꯣꯗꯤꯅ ꯃꯥꯒꯤ ꯃꯌꯥꯝꯗꯒꯤ ꯀꯩꯅꯣ ꯈꯔ ꯍꯥꯏꯖꯕ ꯇꯥꯔꯦ꯫ ꯌꯥꯝ ꯅꯣꯛꯅꯤꯡꯕ ꯃꯑꯣꯡ ꯑꯃꯗ ꯑꯩꯈꯣꯏꯅꯁꯨ ꯇꯥꯕꯗꯀꯣ, ꯑꯩꯈꯣꯏꯒꯤ ꯃꯤꯌꯥꯝꯗꯒꯤ ꯀꯩꯅꯣ ꯄꯤꯕꯤꯌꯨ ꯀꯥꯏꯅꯀꯣ, ꯑꯩꯈꯣꯏꯒꯤ ꯃꯥꯒꯤ ꯚ꯭ꯌꯨꯁ ꯄꯤꯕꯤꯌꯨ, ꯀꯩꯀꯩ ꯍꯥꯏꯍꯟꯅꯤꯡꯒꯦ ꯑꯩꯁꯦ ꯏꯟꯗꯤꯄꯦꯟꯗꯦꯟꯁ ꯗꯦꯗ꯫ ꯑꯗꯨ ꯑꯣꯏꯇꯥꯔꯒꯗꯤ ꯑꯩꯈꯣꯏ ꯃꯅꯤꯄꯨꯔꯗꯁꯨ ꯈꯔ ꯍꯥꯏꯖꯒꯦ, ꯑꯗ ꯃꯣꯗꯤ ꯁꯥꯍꯦꯕꯅ ꯍꯥꯏꯕꯤꯕ ꯌꯥꯗꯣꯔꯤꯕ꯭ꯔꯥ? ꯅꯠꯇ꯭ꯔꯥ? ꯑꯩꯈꯣꯏ ꯃꯅꯤꯄꯨꯔꯒꯤ ꯃꯇꯥꯡꯗ ꯋꯥ ꯑꯃꯨꯛ ꯉꯥꯡꯗ꯭ꯔꯤꯕ ꯄ꯭ꯔꯥꯏꯝ ꯃꯤꯅꯤꯁꯇꯔ ꯍꯥꯏꯇꯥꯔꯦ, ꯁꯤꯅ ꯃꯌꯥꯝꯗ ꯀꯩ ꯍꯥꯏꯍꯟꯅꯤꯡꯒꯦꯅ ꯍꯪꯉꯦꯕ꯫ ꯃꯅꯤꯄꯨꯔ ꯃꯤꯌꯥꯝꯒꯤ ꯈꯣꯜꯂꯥꯎ ꯇꯥꯕꯤꯔꯕ ꯁꯤꯅꯤ for the last 2 years ꯀꯣ꯫ ꯑꯗꯨ ꯑꯣꯏꯇꯥꯔꯒꯗꯤ ꯑꯩꯈꯣꯏꯗ, ꯑꯩꯈꯣꯏꯒꯤ ꯃꯤꯌꯥꯝꯗ ꯂꯩꯕ ꯄꯦꯟꯗ꯭ꯔꯤꯕ, ꯂꯥꯎꯔꯤꯕ, ꯀꯞꯄꯤꯕ, ꯋꯥꯔꯤꯕ ꯃꯌꯥꯝꯁꯦ ꯀꯔꯤꯝ ꯎꯕꯤꯗ꯭ꯔꯕ꯭ꯔꯥ? ꯕꯠ ꯋꯦꯔꯦꯁ ꯃꯈꯣꯏ ꯃꯁꯥꯒꯤ ꯂꯩꯕ ꯂꯩꯉꯥꯛꯇꯨꯅ ꯃꯁꯥꯒꯤ ꯀꯩꯅꯣꯁꯤꯡ, ꯌꯨꯝꯗꯨ ꯁꯦꯟꯅꯕ ꯉꯝꯗꯦ꯫ ꯀꯔꯝꯕ ꯌꯨꯝꯅꯣ? ꯋꯦꯔ ꯗ ꯍꯥꯎꯁ ꯑꯩꯈꯣꯏꯒꯤ ꯍꯦꯖ ꯑꯦ ꯃꯦꯖꯣꯔꯤꯇꯤ, ꯅꯠꯇ꯭ꯔꯥ? ꯑꯗꯨꯒ ꯁꯄꯣꯔꯇꯤꯡ ꯃꯌꯥꯝ ꯑꯃ ꯌꯥꯎꯔꯤꯅꯦ꯫ ꯑꯩꯈꯣꯏ BJP support ꯇꯧꯖꯒꯦ, BJP support ꯇꯧꯖꯒꯦ, ꯑꯦꯅꯤ ꯄꯥꯔꯇꯤ, ꯅꯠꯇ꯭ꯔꯥ? ꯀꯣꯔꯠꯇꯁꯨ ꯀꯦꯁ ꯃꯌꯥꯝ ꯂꯩꯔꯤꯁꯤꯅꯦ꯫ ꯑꯗꯨꯒ ꯂꯥꯛꯆꯅꯤꯡꯉꯤꯕ ꯄꯣꯏꯟꯠꯇꯤ ꯉꯁꯥꯏ ꯍꯥꯏꯕꯤꯈ꯭ꯔꯤꯕ ꯗꯕꯜ ꯏꯟꯖꯤꯟ ꯒꯚꯔꯟꯃꯦꯟꯠ ꯍꯥꯏꯕ ꯇꯥꯔꯦꯀꯣ, ꯀꯥꯏꯅ ꯍꯥꯏꯕ, ꯀꯥꯏꯅ ꯍꯥꯏꯖꯕ ꯍꯥꯏꯇꯥꯔꯦ꯫ ꯁꯤꯒꯤ ꯗꯕꯜ ꯏꯟꯖꯤꯟ ꯒꯚꯔꯟꯃꯦꯟꯠꯁꯤꯗ ꯑꯩꯈꯣꯏꯒꯤ ꯕꯁ ꯊꯧꯔꯤꯕ ꯑꯩꯈꯣꯏ ꯉꯁꯥꯏ ꯑꯩꯅ ꯍꯥꯏꯖꯕꯗꯣ, ꯗ꯭ꯔꯥꯏꯚꯔ ꯍꯥꯏꯇꯥꯔꯦ꯫ ꯕꯁ ꯊꯧꯔꯤꯕ ꯗ꯭ꯔꯥꯏꯚꯔꯁꯤꯗ ꯑꯩꯈꯣꯏꯅ ꯄꯦꯁꯦꯟꯖꯔ ꯃꯌꯥꯝ ꯇꯣꯡꯉꯦ, ꯑꯗꯨꯒ ꯊꯧꯕ ꯀꯥꯟꯁꯤꯗ ꯂꯣꯈꯥ ꯇꯥꯔꯦꯕ꯫ ꯂꯣꯈꯥ ꯇꯥꯕꯁꯤꯗ ꯃꯤ 200ꯒ ꯁꯝꯊꯤꯡ ꯁꯤꯔꯝꯃꯅꯤꯀꯣ, 230 ꯁꯝꯊꯤꯡ, 230ꯔ ꯍꯥꯏꯕ, ꯑꯗꯨꯒ 60,000ꯃꯨꯛꯅ ꯏꯟꯖꯨꯔꯗ ꯑꯣꯏꯔꯦ꯫ ꯑꯗꯨ ꯇꯥꯔꯒꯗꯤ ꯃꯗꯨꯒꯤ ꯗ꯭ꯔꯥꯏꯚꯔꯗꯨ ꯔꯦꯁꯄꯣꯟꯁꯤꯕꯜ ꯑꯣꯏꯕ ꯗ꯭ꯔꯥꯏꯚꯔ ꯑꯣꯏꯔꯕ꯭ꯔꯥ? ꯑꯣꯏꯗꯦꯀꯣ꯫ ꯑꯗꯨꯗꯤ ꯃꯉꯣꯟꯗ ꯑꯃꯨꯛ ꯁ꯭ꯇꯤꯌꯔꯤꯡ, ꯃꯣꯏꯗ ꯑꯃꯨꯛ ꯁ꯭ꯇꯤꯌꯔꯤꯡ ꯄꯥꯏꯍꯟꯈꯤꯗ꯭ꯔꯥ ꯃꯌꯥꯝꯅ? ꯍꯪꯕ ꯌꯥꯕ ꯋꯥꯍꯪ꯫ ꯑꯁꯨꯛ ꯁꯣꯛꯍꯜꯂꯕ, ꯑꯁꯨꯛ ꯍꯤꯈꯥꯏꯔꯕ, ꯊꯨꯒꯥꯏꯔꯕ, ꯑꯦꯠ the ꯁꯦꯝ ꯇꯥꯏꯝ ꯑꯩꯈꯣꯏꯒꯤ ꯃꯅꯤꯄꯨꯔꯒꯤ ꯉꯁꯤꯒꯤ ꯄꯦꯇ꯭ꯔꯤꯌꯣꯠꯁ ꯗꯦꯗ ꯑꯣꯕꯖꯔꯞ ꯇꯧꯕ ꯀꯥꯟꯁꯤꯗ ꯑꯩꯈꯣꯏꯒꯤ ꯀꯩꯅꯣꯗꯒꯤ, ꯑꯦꯅꯤ ꯁꯦꯟꯇ꯭ꯔꯦꯜ ꯂꯤꯗꯔꯁ ꯍꯥꯏꯇꯥꯔꯦ, ꯁꯤꯗꯒꯤ ꯑꯩꯈꯣꯏꯒꯤꯗ ꯁꯨꯃꯥꯏ ꯁꯨꯃꯥꯏꯅ ꯇꯧꯅꯁꯤ, ꯑꯩꯈꯣꯏꯒꯤ ꯊꯧꯅꯥ ꯐꯕ ꯑꯗꯨ ꯑꯗꯨꯅꯤ ꯀꯥꯏꯅ ꯍꯥꯏꯔ, ꯗꯦ ꯇꯨ ꯕꯤ ꯔꯤꯃꯦꯝꯕꯔꯠ ꯀꯥꯏꯅ ꯍꯥꯏꯕꯤꯔꯤꯕ꯭ꯔꯥ, ꯇꯧꯕꯤꯔꯤꯕ꯭ꯔꯥ? ꯑꯩꯈꯣꯏꯗ ꯄꯔꯥꯌꯥꯒꯨꯝꯗꯧꯅ ꯑꯩꯈꯣꯏꯁꯦ ꯊꯥꯗꯣꯛꯄ ꯀꯥꯟꯁꯤꯗ ꯑꯩꯈꯣꯏꯒꯤ ꯃꯣꯏ ꯃꯣꯏ ꯊꯣꯛꯄ ꯑꯗꯨꯝ ꯇꯧꯅꯖꯔꯅꯤ꯫ ꯍꯥꯠꯇꯣꯛꯇꯨꯅ ꯑꯩꯈꯣꯏꯒꯤꯗꯤ ꯃꯤꯂꯤꯇꯔꯤ ꯑꯦꯛꯁꯔꯁꯥꯏꯁ ꯇꯧꯔꯀꯥꯟꯁꯤꯗ ꯁꯤꯗꯩꯁꯤꯗ ꯑꯅꯧꯕ ꯏꯀ꯭ꯋꯤꯞꯃꯦꯟꯠ, ꯑꯅꯧꯕ ꯏꯟꯇꯦꯂꯤꯖꯦꯟꯁꯀꯤ ꯄꯣꯠ ꯆꯩ ꯃꯌꯥꯝ ꯑꯃ ꯀꯣ, ꯃꯌꯥꯝ ꯇꯧꯔꯀꯥꯟꯁꯤꯗ ꯑꯩꯈꯣꯏꯒꯤ ꯁꯥꯟꯅꯐꯝ ꯍꯥꯏꯇꯥꯔꯦ, ꯑꯥꯔꯃꯤ ꯑꯃꯗꯤ ꯈꯨꯠꯂꯥꯏ ꯄꯥꯏꯕꯁꯤꯡꯁꯤꯒꯤ, ꯑꯇꯣꯞꯄ ꯄꯦꯔꯥꯃꯤꯂꯤꯇꯔꯤ ꯑꯃꯗꯤ ꯁꯦꯟꯇ꯭ꯔꯦꯜ ꯐꯣꯔꯁꯦꯁ, ꯑꯥꯔꯝ ꯐꯣꯔꯁꯦꯁꯁꯤꯡꯁꯤꯒꯤ ꯑꯩꯈꯣꯏꯒꯤ ꯑꯦꯛꯁꯔꯁꯥꯏꯁ ꯇꯧꯕ ꯌꯥꯝ ꯅꯨꯡꯉꯥꯏꯕ ꯖꯒꯥ ꯑꯃ ꯍꯥꯏꯖꯕ ꯇꯥꯔꯦ꯫ ꯑꯣꯐ ꯀꯣꯔꯁ, ꯃꯣꯏ ꯇꯣꯂꯣꯞꯁꯨ ꯍꯦꯟꯅ ꯐꯪꯒꯅꯤ꯫ ꯑꯗꯨꯕꯨ ꯂꯥꯛꯅꯤꯡꯉꯤ ꯄꯣꯏꯟꯠꯇꯤ ꯋꯤꯠ ꯑꯩꯈꯣꯏꯒꯤ ꯅꯍꯥꯟꯒꯤ ꯑꯩꯉꯣꯟꯗ ꯍꯥꯏꯖꯔꯦ, ꯏꯟꯗꯤꯌꯥꯒꯤ ꯃꯤꯂꯤꯇꯔꯤ ꯄꯥꯋꯔ ꯁꯤꯗꯩꯁꯤꯗ ꯑꯩꯈꯣꯏ ꯁꯤ ꯂꯩ 70,000 ꯇ꯭ꯔꯨꯞꯁꯅꯦ꯫ ꯍꯥꯟꯅꯒꯤ ꯂꯩꯔꯤꯕꯁꯤꯡꯗꯨꯒ ꯍꯥꯏꯕ ꯇꯥꯔꯒꯗꯤ, ꯁꯣ ꯃꯣꯔ then about 1 ꯂꯦꯛ꯫ ꯂꯩꯔꯤꯕ ꯄꯣꯄꯨꯂꯦꯁꯟ ꯍꯥꯏ ꯇꯥꯔꯒꯗꯤ ꯈꯨꯠꯂꯥꯏ ꯄꯥꯏꯕ ꯅꯨꯄꯥ ꯑꯃꯒ ꯑꯩꯈꯣꯏ ꯃꯤ ꯇꯔꯦꯠ ꯅꯤꯄꯥꯟꯒ ꯃꯥꯟꯅꯩꯅꯦꯕ꯫ ꯑꯗꯨꯕꯨ ꯏꯚꯟ ꯂꯦꯁꯔ then date, because ꯀꯨꯀꯤ ꯃꯌꯥꯝ ꯂꯣꯏ ꯆꯠꯈ꯭ꯔꯕꯅꯤꯅꯀꯣ, ꯚꯦꯂꯤ ꯂꯩꯁꯤꯡꯁꯦ꯫ ꯑꯗꯨ ꯇꯥꯔꯒꯗꯤ ꯇꯥꯡ 5ꯗꯒꯤ ꯑꯦꯔꯣꯄ꯭ꯂꯦꯟꯗ ꯍꯣꯟꯖꯤꯜꯂꯛꯈꯤꯕ ꯃꯌꯥꯝꯗꯨ ꯀꯩꯗꯧ ꯂꯩꯒꯦ? Why they remain a mute spectator, ꯅꯠꯇ꯭ꯔꯥ? ꯀꯩꯒꯤꯅꯣꯕ ꯎꯕꯤꯗ꯭ꯔꯤꯁꯦ? ꯑꯗꯨꯗꯤ ꯑꯩꯈꯣꯏꯅ ꯍꯪꯖꯅꯤꯡꯉꯤꯁꯤꯗꯤ ꯍꯧꯖꯤꯛꯀꯤ ꯍꯥꯏꯔꯤꯕ ꯉꯁꯥꯏꯒꯤ ꯗ꯭ꯔꯥꯏꯚꯔ ꯑꯃꯗꯤ ꯃꯥꯒꯤ ꯗ꯭ꯔꯥꯏꯚꯔꯗꯨꯒꯤ ꯄꯥꯔꯇꯤ ꯍꯥꯏꯖꯕ ꯇꯥꯔꯦꯀꯣ, ꯁꯤꯁꯦ ꯃꯤꯌꯥꯝꯅ ꯑꯃꯨꯛ ꯊꯥꯖꯔꯀꯥꯟꯁꯤꯗ ꯑꯃꯨꯛ ꯅꯪ ꯁ꯭ꯇꯤꯌꯔꯤꯡ ꯑꯃꯨꯛ ꯄꯥꯏꯌꯣ, ꯑꯩꯈꯣꯏ ꯃꯌꯥꯝ ꯑꯃꯨꯛ ꯇꯣꯡꯒꯦ ꯍꯥꯏꯅ ꯇꯣꯡꯍꯜꯂꯛꯇꯣꯔꯤꯕ꯭ꯔꯥ? ꯑꯗꯨꯅꯦꯕ꯫ ꯑꯗꯣ ꯑꯩꯈꯣꯏ ꯇꯣꯡꯖꯅꯤꯡꯗ꯭ꯔꯦꯕ ꯏꯟ ꯗꯦꯠ ꯄꯥꯔꯇꯤꯀꯨꯂꯔ ꯀꯩꯅꯣ ꯍꯥꯏꯇꯥꯔꯦ, ꯑꯩꯈꯣꯏꯒꯤ ꯚꯦꯍꯤꯀꯜ꯫ ꯃꯔꯝꯗꯤ ꯑꯩꯈꯣꯏ ꯃꯥꯡꯗ ꯎꯔꯦ, ꯑꯩꯈꯣꯏꯁꯨ ꯊꯦꯡꯅꯖꯔꯦ, ꯑꯩꯈꯣꯏꯁꯨ ꯁꯣꯛꯑꯦ꯫ ꯑꯗꯨ ꯀꯣꯂꯥꯇꯔꯦꯜ ꯑꯣꯏꯅ ꯑꯩꯈꯣꯏ ꯂꯣꯏ ꯁꯣꯛꯏ ꯉꯥꯛꯇꯅꯦꯕ꯫ ꯑꯣꯖꯥ ꯄꯥꯎꯖꯦꯜ ꯆꯥꯎꯕ, ꯃꯔꯝ ꯑꯝꯇꯪ ꯊꯠꯆꯒꯦ꯫ ꯃꯁꯤꯗ ꯃꯤꯌꯥꯝꯅ BJPꯗ ꯂꯩꯔꯝꯕ ꯊꯥꯖꯕꯁꯦ ꯃꯥꯡꯁꯤꯜꯂꯛꯄꯅ ꯃꯔꯝ ꯑꯣꯏꯔꯒ ꯑꯣꯖꯥ ꯄꯥꯎꯖꯦꯜ ꯆꯥꯎꯕꯁꯨ ꯍꯥꯏ, ꯃꯣꯏꯅ ꯊꯧꯕ ꯒꯥꯔꯤ ꯇꯣꯡꯅꯤꯡꯗ꯭ꯔꯦ ꯍꯥꯏ, ꯑꯐꯕ ꯗ꯭ꯔꯥꯏꯚꯔ ꯅꯠꯇ꯭ꯔꯕꯅꯤꯅ ꯍꯥꯏ꯫ ꯑꯗꯨꯕꯨ ꯃꯅꯤꯄꯨꯔꯗ ꯊꯧꯔꯤꯕ ꯒꯥꯔꯤ ꯍꯥꯏꯗꯤ ꯗ꯭ꯔꯥꯏꯚꯔ ꯍꯥꯏꯇꯥꯔꯒꯗꯤ ꯑꯩꯈꯣꯏ ꯅꯦꯁꯅꯦꯜ ꯄꯥꯔꯇꯤ, ꯑꯩꯈꯣꯏ ꯑꯣꯞꯁꯟ ꯂꯩꯇꯕ꯫ ꯀꯣꯡꯒ꯭ꯔꯦꯁꯀ BJPꯒ, ꯑꯗꯒꯤ ꯑꯩꯈꯣꯏ ꯔꯤꯖꯅꯦꯜ ꯄꯥꯔꯇꯤ ꯍꯥꯏꯔꯦ, ꯑꯩꯈꯣꯏ ꯍꯧꯖꯤꯛ ꯁꯤꯗꯁꯨ ꯐꯨꯜ ꯑꯣꯐ ꯃꯦꯁꯤ ꯃꯌꯥꯝ ꯂꯩꯕ ꯃꯔꯝ ꯑꯃꯅ ꯑꯣꯏꯔꯀꯥꯟꯗ ꯑꯩꯈꯣꯏ ꯔꯤꯖꯅꯦꯜ ꯄꯥꯔꯇꯤ ꯑꯃ ꯃꯄꯨꯡ ꯐꯥꯅ ꯊꯣꯛꯂꯛꯄ ꯉꯝꯗꯕ꯫ ꯑꯗꯨꯃꯛꯅ ꯄꯥꯕꯨꯡꯅꯁꯨ ꯄꯟꯕꯤꯔꯤꯗꯨꯅꯤ, ꯀꯣꯡꯒ꯭ꯔꯦꯁꯀꯤ ꯃꯥꯏꯀꯩꯗꯒꯤ ꯑꯁꯣꯏꯕ ꯃꯌꯥꯝ ꯑꯃ ꯂꯩꯔꯒꯁꯨ ꯀꯣꯡꯒ꯭ꯔꯦꯁ ꯅꯠꯇ꯭ꯔꯒ ꯑꯩꯈꯣꯏꯒꯤ BJP ꯑꯅꯤꯁꯤ ꯏꯗꯔ ꯑꯃ ꯅꯠꯇ꯭ꯔ ꯑꯃꯅꯦꯕ꯫ ꯆꯍꯤ 15ꯃꯨꯛ ꯄꯥꯜꯍꯜꯂ ꯌꯦꯡꯉꯦ, ꯆꯍꯤ 15ꯗꯣ ꯄꯥꯝꯗ꯭ꯔꯦ, BJP ꯑꯃꯨꯛ ꯇꯧꯔꯦ꯫ ꯍꯧꯖꯤꯛ BJPꯁꯦ ꯑꯃꯨꯛ ꯇꯦꯅ꯭ꯌꯣꯔ ꯍꯟꯗꯛꯀ ꯑꯅꯤ ꯁꯨꯗꯣꯔꯦ꯫ ꯃꯊꯪꯁꯦ ꯃꯣꯏ ꯑꯗꯨꯝ ꯂꯩꯔꯤꯕ ꯀꯣꯟꯐ꯭ꯂꯤꯛꯁꯦ ꯂꯣꯏꯒꯦꯔꯥ ꯂꯣꯏꯒꯦꯔꯥ ꯃꯣꯏ ꯑꯦꯕꯁꯣꯂꯨꯠ ꯃꯦꯖꯣꯔꯤꯇꯤ ꯃꯣꯏꯅ ꯐꯪꯉꯒ ꯂꯩꯉꯥꯛ ꯃꯣꯏ ꯁꯦꯝꯅꯤꯅ ꯍꯥꯏꯔꯤꯅꯦꯕ꯫ ꯁꯤꯅ ꯇꯥꯛꯄꯗꯤ ꯑꯣꯞꯁꯟꯁꯦ ꯂꯩꯇꯕꯅꯤꯅ, ꯑꯣꯞꯁꯟꯁꯦ ꯁꯨꯛꯂꯩ ꯂꯩꯇꯦꯕ ꯑꯩꯈꯣꯏꯁꯦ ꯅꯦꯁꯅꯦꯜ ꯄꯥꯔꯇꯤ ꯑꯅꯤ, ꯑꯩꯈꯣꯏ ꯁꯤꯒꯤ ꯃꯇꯥꯡꯁꯤꯗ ꯇꯣꯡꯅꯤꯡꯗꯦ ꯍꯥꯏꯔꯁꯨ ꯉꯁꯥꯏ ꯅꯥꯀꯜ ꯑꯃꯔꯣꯝꯗ ꯉꯁꯥꯏ ꯑꯁꯣꯏꯕ ꯃꯌꯥꯝ ꯑꯃ ꯇꯧꯔꯝꯃꯕ ꯀꯣꯡꯒ꯭ꯔꯦꯁꯁꯤꯗ ꯑꯃꯨꯛ ꯊꯥꯒꯠꯀꯗꯣꯏꯅꯦꯕ ꯑꯩꯈꯣꯏꯁꯦ ꯎꯄꯥꯏ ꯂꯩꯇ꯭ꯔꯗꯤ꯫ ꯔꯤꯖꯅꯦꯜ ꯄꯥꯔꯇꯤ ꯑꯃ ꯊꯣꯛꯂꯛꯄ ꯃꯇꯝꯗ ꯑꯃꯨꯛ ꯑꯣꯖꯥ ꯄꯥꯎꯖꯦꯜ ꯆꯥꯎ ꯑꯩꯈꯣꯏꯅ ꯌꯦꯡ ꯌꯥꯗꯣꯏꯁꯦ ꯉꯁꯥꯏꯒꯤ ꯆꯣꯡꯊꯣꯛ ꯆꯣꯡꯁꯤꯟꯁꯤꯗꯤ ꯌꯥꯔꯤꯕꯅꯤꯅ꯫ BJPꯗ ꯂꯦꯞꯄꯁꯨ ꯀꯥꯔꯔꯣꯏ, ꯀꯣꯡꯒ꯭ꯔꯦꯁꯇ ꯂꯦꯞꯄꯁꯨ ꯀꯥꯔꯔꯣꯏ, ꯃꯗꯨ ꯑꯣꯏꯇꯥꯔꯒꯗꯤ ꯑꯩꯈꯣꯏꯁꯤ ꯔꯤꯖꯅꯦꯜ ꯄꯥꯔꯇꯤ ꯑꯃ ꯊꯣꯛꯂꯛꯄꯁꯤꯗ ꯃꯁꯤꯗ ꯑꯗꯨꯝ ꯀꯣꯡꯒ꯭ꯔꯦꯁꯇꯒꯤ BJPꯗꯒꯤ ꯇꯧꯔꯒ ꯂꯦꯞꯄ, ꯀꯩꯅꯣ, ꯑꯗꯨꯝ ꯆꯣꯡꯁꯤꯜꯂꯛꯑꯒꯗꯤ ꯑꯩꯈꯣꯏ ꯍꯥꯏꯅꯕ ꯂꯩꯕꯗꯣ꯫ ꯍꯥꯏꯗꯤ Old wine in a new bottle. Exactly ꯑꯗꯨ ꯇꯥꯗꯣꯏꯅꯦꯕ꯫ ꯀꯩ ꯊꯝꯕꯤꯅꯤꯡꯉꯤ ꯑꯣꯖꯥ ꯄꯥꯎꯖꯦꯜ ꯆꯥꯎꯕ? ꯁꯤ, ꯀꯣꯡꯒ꯭ꯔꯦꯁꯀ BJPꯒ, they are all alike ꯀꯣ꯫ They are bourgeois party ꯀꯧꯋꯦ, ꯀꯦꯄꯤꯇꯦꯂꯤꯁ ꯄꯥꯔꯇꯤ꯫ ꯁꯦꯟ ꯄꯥꯏꯕ, ꯑꯗꯨꯒꯨꯝꯕ ꯁꯦꯟ ꯄꯥꯏꯕ, ꯑꯗꯒꯤ ꯀꯩ ꯍꯥꯏꯇꯥꯔꯦ, ꯄꯥꯋꯔ ꯑꯗꯨꯝ ꯂꯩꯔꯛꯄ ꯀꯥꯡꯕꯨ ꯉꯥꯛꯇꯅꯤ꯫ But they are both sides of the same coin ꯍꯥꯏꯇꯥꯔꯦ꯫ ꯑꯃꯅ ꯑꯁꯣꯛꯅꯤ, ꯑꯃꯅ ꯅꯝꯕꯔꯅꯤ꯫ ꯑꯗꯨꯅ ꯄꯣꯂꯤꯇꯤꯛꯁꯇꯗꯤ ꯀꯩꯁꯨ ꯃꯌꯥꯝ ꯐꯨꯜ ꯁ꯭ꯇꯣꯞ ꯂꯩꯇꯦꯅ ꯍꯥꯏꯗꯨꯅꯦꯕꯀꯣ꯫ ꯀꯣꯡꯒ꯭ꯔꯦꯁꯇ ꯂꯩꯔꯝꯕ ꯃꯌꯥꯝ ꯉꯥꯛꯇꯅꯤ ꯍꯧꯖꯤꯛ BJPꯗ ꯌꯥꯎꯔꯤ ꯃꯌꯥꯝꯁꯦ꯫ ꯑꯃꯔꯣꯝꯗ ꯍꯥꯏꯔꯀꯥꯟꯗ ꯅꯠꯇ꯭ꯔꯅ? ꯐꯣꯔꯃꯔ ꯆꯤꯐ ꯃꯤꯅꯤꯁꯇꯔ ꯍꯧꯖꯤꯛ ꯀꯣꯡꯒ꯭ꯔꯦꯁꯇꯒꯤ ꯃꯤꯅꯤꯁꯇꯔ ꯑꯣꯏꯔꯝꯃꯤꯅꯤ, then defected to BJP꯫ ꯑꯗꯨꯕꯨ ꯑꯩꯈꯣꯏ ꯉꯁꯥꯏꯒꯤ ꯍꯧꯖꯤꯛꯀꯤ ꯍꯣꯁꯅ ꯍꯥꯏꯕꯤꯔꯤꯕ ꯋꯥꯍꯪꯗꯨꯒꯤ ꯃꯇꯨꯡ ꯏꯟꯅꯗꯤ ꯃꯌꯥꯝꯗ ꯍꯧꯖꯤꯛꯀꯤ ꯂꯦꯁꯔ ꯏꯚꯤꯜ ꯍꯥꯏꯇꯥꯔꯦ, ꯀꯣꯡꯒ꯭ꯔꯦꯁꯇ ꯌꯥꯎꯕꯅ ꯐꯕ꯭ꯔꯥ ꯅꯠꯇ꯭ꯔꯒ BJP ꯌꯥꯎꯕꯅ ꯐꯕ꯭ꯔꯥ? ꯑꯗꯨꯕꯨ ꯄꯣꯂꯤꯇꯤꯀꯦꯜ ꯄꯥꯔꯇꯤ ꯑꯆꯧꯕꯒꯤꯁꯤꯗꯤ ꯄꯩꯁꯥ, ꯁꯦꯜꯅꯤꯅ꯫ ꯄꯥꯔꯇꯤꯒꯤ ꯗꯣꯅꯦꯁꯟ ꯃꯌꯥꯝ ꯇꯧꯗꯣꯔꯤ, ꯄꯥꯔꯇꯤꯒꯤ ꯐꯟꯁ ꯂꯥꯛꯀꯅꯤ, BJPꯒꯤꯁꯨ ꯍꯟꯗꯛ ꯏꯂꯦꯛꯇꯣꯔꯦꯜ ꯀꯩꯅꯣ ꯃꯌꯥꯝꯗꯨ ꯌꯦꯡꯕꯤꯌꯨꯅꯦ, ꯑꯩꯈꯣꯏꯒꯤ ꯃꯣꯏꯗ ꯊꯥꯗꯔꯤꯕ ꯐꯟꯁ ꯃꯌꯥꯝꯗꯨ ꯌꯦꯡꯉꯨꯅꯦ꯫ ꯑꯗꯨꯗꯅꯦꯕ ꯑꯩꯈꯣꯏꯒꯤ ꯑꯆꯧꯕ ꯁ꯭ꯀꯦꯝ ꯑꯃ ꯑꯩꯈꯣꯏꯒꯤ ꯀꯩꯅꯣꯅ, ꯔꯤꯄꯣꯔꯇꯔꯁ ꯀꯂꯦꯛꯇꯤꯞꯅ ꯄꯨꯊꯣꯛꯄꯤꯔꯤꯗꯣ꯫ ꯍꯧꯖꯤꯛꯁꯨ ꯑꯝꯇ ꯌꯦꯡꯕꯤꯌꯨ, ꯏꯂꯦꯛꯁꯟꯒꯤ ꯁ꯭ꯀꯦꯝ, ꯃꯍꯥꯔꯥꯁꯇ꯭ꯔꯒꯤ ꯀꯩꯅꯣ ꯔꯤꯒꯤꯡ, ꯕꯤꯍꯥꯔꯒꯤ ꯑꯗꯨꯒꯤ ꯂꯩꯅ, ꯏꯚꯟ EVMs ꯃꯌꯥꯝ ꯇꯧꯔꯤꯁꯦ, ꯑꯩꯈꯣꯏꯒꯤ ꯏꯂꯦꯛꯁꯟ ꯀꯃꯤꯁꯟꯒꯤ ꯀꯩꯅꯣ ꯐꯔꯛ ꯇꯥꯅ ꯇꯥꯅ ꯇꯧꯔꯤ꯫ ꯍꯥꯏꯕꯗꯤ ꯌꯥꯝ ꯃꯦꯁꯤ ꯑꯣꯏꯕ ꯄꯣꯠ ꯑꯃ ꯂꯩ꯫ ꯑꯗꯨꯕꯨ ꯄꯣꯂꯤꯇꯤꯀꯦꯜ ꯄꯥꯔꯇꯤ ꯑꯃꯒꯤ ꯃꯥꯒꯤ ꯑꯣꯕꯖꯦꯛꯇꯤꯞꯇꯤ ꯂꯩꯉꯥꯛ ꯄꯥꯏꯕ, ꯑꯗꯨ ꯂꯩꯕꯥꯛ ꯄꯥꯏꯕ ꯍꯥꯏꯕꯅꯦꯕ꯫ ꯑꯗꯨꯒ ꯇꯁꯦꯡꯅ ꯍꯥꯏꯔꯀꯥꯟꯗ ꯄꯥꯔꯇꯤꯅ ꯆꯥꯎꯈꯠꯂꯀꯥꯟꯗ, ꯃꯄꯥꯡꯒꯜ ꯀꯜꯂꯀꯥꯟꯁꯤꯗ ꯑꯩꯈꯣꯏꯒꯤ ꯁꯦꯝꯅꯤꯡꯕ ꯑꯥꯏꯟ ꯃꯌꯥꯝ ꯁꯦꯝꯃꯀꯥꯟꯁꯤꯗ, ꯕꯠ ꯑꯣꯕꯖꯦꯛꯇꯤꯞꯇꯨ ꯀꯔꯤꯅꯣ ꯍꯥꯏꯕ ꯀꯥꯟꯗ ꯄꯕ꯭ꯂꯤꯛ ꯑꯃꯗꯤ ꯁꯣꯁꯥꯏꯇꯤ ꯁꯤꯒꯤ ꯂꯩꯕ under the Constitution of India ꯁꯤꯒꯤ ꯃꯇꯨꯡ ꯏꯟꯅ ꯑꯩꯈꯣꯏ ꯁꯦꯝꯒꯗꯕ ꯄꯣꯠ ꯃꯌꯥꯝ ꯑꯃ, ꯑꯗꯨ ꯅꯠꯇ꯭ꯔꯣ ꯑꯩꯈꯣꯏꯒꯤ ꯍꯥꯎꯁ ꯃꯌꯥꯝꯗ ꯈꯟꯅꯔꯤꯁꯤꯕꯣ, ꯑꯄꯔ ꯂꯣꯋꯔ ꯋꯥꯠꯑꯦꯚꯔ ꯀꯣ꯫ ꯑꯗꯨꯒ ꯑꯗꯨꯒꯤ ꯄꯣꯠꯇꯨ ꯅꯠꯇꯕꯤꯗꯗꯤ ꯉꯁꯥꯏꯒꯤ ꯔꯤꯖꯅꯦꯜ ꯄꯥꯔꯇꯤ ꯍꯥꯏ ꯀꯥꯟꯗ ꯑꯩ ꯈꯤꯇꯪ ꯂꯥꯎꯊꯣꯛꯆꯔꯝꯒꯦ ꯁꯤꯁꯦꯀꯣ꯫ ꯑꯩꯈꯣꯏꯅ ꯌꯥꯝ ꯁꯔꯄ꯭ꯔꯥꯏꯁ ꯑꯣꯏꯕ ꯌꯥꯕ ꯄꯣꯠ ꯑꯃꯗꯤ ꯂꯥꯛꯀꯗ꯭ꯔꯥ ꯍꯥꯏꯅ ꯈꯜꯂꯦ, ꯈꯤꯇꯪ ꯅꯛꯁꯜꯂꯛꯄꯒꯀꯣ꯫ ꯃꯔꯝꯗꯤ ꯉꯔꯥꯡ ꯅꯍꯥꯟꯁꯨ ꯏꯀꯨꯏ ꯀꯨꯏꯗ꯭ꯔꯤꯉꯩꯗ ꯑꯩꯈꯣꯏꯒꯤ ꯁꯤꯇꯤ ꯀꯟꯚꯦꯟꯁꯟ ꯁꯦꯟꯇꯔꯗ ꯑꯆꯧꯕ ꯄ꯭ꯔꯣꯒ꯭ꯔꯥꯝ ꯑꯃ ꯇꯧꯈꯤꯕꯅꯤ꯫ ꯑꯗꯣ ꯃꯣꯂꯣꯃꯣ ꯀꯤꯀꯣꯟ, ꯑꯩꯈꯣꯏꯒꯤ ꯅꯥꯒꯥꯂꯦꯟ ꯕꯦꯁ ꯑꯣꯏꯕ BJPꯒꯤ ꯅꯦꯁꯅꯦꯜ ꯁ꯭ꯄꯣꯛꯁ ꯄꯔꯁꯟ ꯑꯣꯏꯔꯤꯕ ꯅꯨꯄꯥ ꯑꯃꯅ ꯃꯥ ꯇꯣꯛꯊꯣꯛꯑꯦ BJP, ꯑꯩ ꯌꯥꯎꯅꯤꯡꯗ꯭ꯔꯦ꯫ ꯑꯗꯨ ꯇꯥꯔꯒꯗꯤ ꯃꯣꯂꯣꯃꯣ ꯀꯤꯀꯣꯟꯅ ꯅꯦꯁꯅꯦꯜ ꯁ꯭ꯄꯣꯛꯁ ꯄꯔꯁꯟ ꯑꯣꯏꯕ ꯅꯨꯄꯥ ꯃꯥꯅ ꯑꯩ BJP ꯄꯥꯝꯗ꯭ꯔꯦ, ꯑꯩ ꯅꯣꯔꯠ ꯏꯁꯇꯒꯤ ꯑꯣꯏ ꯇꯥꯔꯒꯁꯨ ꯅꯣꯏ ꯑꯩ ꯌꯥꯅꯤꯡꯗ꯭ꯔꯦ, ꯃꯥꯅ ꯐꯥꯔꯁꯅꯤꯀꯣ꯫ ꯑꯗꯨꯒ ꯑꯆꯧꯕ ꯐꯝ ꯑꯃꯅꯤ ꯅꯦꯁꯅꯦꯜ ꯁ꯭ꯄꯣꯛꯁ ꯄꯔꯁꯟ ꯍꯥꯏꯁꯦ BJP꯫ ꯑꯗꯨ ꯃꯥ ꯇꯣꯛꯊꯣꯛꯑꯦꯕ꯫ ꯇꯣꯛꯊꯣꯛꯑꯀꯥꯟꯁꯤ ꯀꯩꯅꯣ, ꯃꯥ ꯃꯣꯏꯒꯤꯁꯨ ꯚꯤꯖꯟ ꯑꯃ ꯂꯩꯔꯝꯒꯅꯤ, ꯍꯥꯏꯕꯗꯤ ꯀꯂꯦꯛꯇꯤꯞ ꯑꯃ ꯍꯥꯏꯖꯕ ꯇꯥꯔꯦꯀꯣ꯫ ꯀꯔꯝꯕ ꯀꯂꯦꯛꯇꯤꯞꯅꯣ ꯍꯥꯏꯕꯗ ꯃꯅꯤꯄꯨꯔ ꯈꯛꯇꯪꯒꯤ ꯅꯠꯇꯕ, ꯑꯇꯣꯞꯄ ꯂꯝ ꯃꯌꯥꯝ ꯄꯨꯂꯞ ꯄꯨꯜꯂꯀꯥꯟꯁꯤꯗ ꯔꯤꯖꯅꯦꯜ ꯑꯣꯏꯕ ꯄꯣꯂꯤꯇꯤꯛꯁ ꯍꯥꯏꯇꯥꯔꯦꯅꯦ꯫ ꯁ꯭ꯇꯦꯠ ꯑꯣꯔꯤꯌꯦꯟꯇꯦꯠ ꯑꯣꯏꯕ ꯅꯠꯇꯕ, of the North Eastern side ꯍꯥꯏꯇꯥꯔꯦꯀꯣ꯫ ꯑꯗꯨꯃꯥꯏꯅ ꯇꯧꯗꯅ ꯑꯩꯈꯣꯏꯒꯤ ꯄꯥꯔꯇꯤ ꯑꯃ ꯇꯣꯉꯥꯟꯅ ꯊꯣꯛꯂꯛꯄ ꯌꯥꯕꯒꯤ ꯃꯌꯦꯛ ꯑꯃꯗꯤ ꯑꯩꯈꯣꯏꯅ ꯁꯨꯝ ꯀꯨꯞꯅ ꯁꯨꯝ ꯌꯦꯡꯕ ꯀꯥꯟꯁꯤꯗ ꯎꯏ ꯍꯥꯏꯇꯥꯔꯦ꯫ ꯁꯣ ꯍꯌꯦꯡ ꯀꯩꯒꯨꯝꯕ BJPꯗ ꯚꯣꯠ ꯂꯦꯞꯄꯁꯨ ꯀꯥꯔꯣꯏ, ꯀꯣꯡꯒ꯭ꯔꯦꯁꯇꯁꯨ ꯂꯦꯞꯄꯁꯨ ꯀꯥꯔꯣꯏ, ꯑꯃꯗ ꯂꯦꯞꯄꯁꯨ ꯀꯥꯔꯣꯏ ꯍꯥꯏꯕ ꯀꯥꯡꯕꯨꯗꯨꯃ ꯈꯪꯖꯗ꯭ꯔꯦꯀꯣ꯫ ꯕꯠ ꯉꯁꯥꯏꯒꯤ old wine in a new bottle ꯅꯠꯇꯕ, new wine in a new bottle꯫ ꯑꯅꯧꯕ ꯀꯩꯅꯣ ꯀꯦꯟꯗꯤꯗꯦꯠꯁ, ꯑꯅꯧꯕ ꯔꯤꯖꯅꯦꯜ ꯄꯥꯔꯇꯤ ꯑꯃꯗꯤ ꯑꯅꯧꯕ ꯚꯣꯇꯔꯁ꯫ ꯑꯅꯧꯕ ꯚꯣꯇꯔꯁꯤꯡꯁꯦ ꯍꯥꯟꯅꯒꯤ ꯑꯗꯨꯃꯥꯏꯅ ꯌꯥꯔꯔꯣꯏ꯫ ꯑꯩꯈꯣꯏꯒꯤ ꯀꯩꯅꯣ ꯐꯠꯇꯦ ꯍꯥꯏꯕꯁꯦ, ꯃꯤꯅꯤꯁꯇꯔ ꯐꯠꯇꯦ ꯍꯥꯏꯕꯁꯤ ꯑꯩꯈꯣꯏ ꯏꯁꯥꯗꯁꯨ ꯑꯃꯔꯣꯝꯗ ꯍꯥꯏ ꯀꯥꯟꯗꯗꯤ ꯑꯩꯈꯣꯏꯅ ꯊꯥꯈꯤꯕ ꯉꯥꯛꯇꯅꯦꯕ꯫ Then ꯏꯐ ꯑꯩꯈꯣꯏꯅ ꯃꯤꯌꯥꯝꯗ ꯃꯣꯏꯅ ꯂꯩꯔꯒ, ꯁꯦꯟ ꯄꯤꯔꯒ ꯚꯣꯠ ꯀꯥꯔꯒ ꯇꯥꯔꯗꯤ ꯐꯔꯦ, ꯄꯕ꯭ꯂꯤꯛ ꯍꯧꯖꯤꯛ ꯁꯐꯔ ꯇꯧ ꯇꯥꯔꯦꯅꯀꯣ, ꯇꯧꯔꯤꯁꯤꯅꯦ꯫ ꯑꯗꯨ ꯑꯣꯏꯇꯥꯔꯗꯤ ꯑꯩꯈꯣꯏꯅ ꯃꯊꯪꯗ ꯀꯔꯞꯁꯟꯗꯣ ꯈꯤꯇꯪ ꯍꯟꯊꯔꯀꯥꯟꯁꯤꯗ ꯄꯩꯁꯥꯗꯣ ꯂꯧ ꯇꯥꯔꯒꯁꯨ, ꯁꯦꯟꯗꯣ ꯂꯧ ꯇꯥꯔꯒꯁꯨ, ꯊꯥꯗꯐꯝ ꯊꯣꯛꯄ ꯖꯒꯥꯗ ꯊꯥꯗꯕꯤꯕ ꯍꯥꯏꯇꯥꯔꯦ꯫ ꯇꯨ ꯑꯦ ꯑꯦꯂꯤꯖꯤꯕꯜ ꯀꯦꯟꯗꯤꯗꯦꯠ꯫ ꯃꯅꯤꯄꯨꯔꯗꯕꯨ ꯍꯟꯗꯛ ꯍꯧꯖꯤꯛꯀꯥꯟ ꯑꯝꯇ ꯍꯥꯏꯕꯤꯌꯨꯅꯦ, ꯏꯐ ꯃꯦꯃꯣꯔꯤ ꯁꯔꯚꯁ ꯔꯥꯏꯠ, ꯑꯩꯈꯣꯏꯒꯤ ꯃꯁꯤ ꯅꯨꯄꯥꯁꯤꯗꯤ ꯑꯩꯈꯣꯏꯒꯤ ꯄ꯭ꯔꯣꯐꯦꯁꯔꯅꯤ, ꯑꯗꯩ ꯃꯥꯗꯤ ꯔꯤꯇꯥꯌꯔꯠ ꯁꯔꯚꯤꯁꯃꯦꯟꯅꯤ, or he is an intellectual, ꯃꯉꯣꯟꯗ ꯚꯣꯠ ꯊꯥꯗꯕꯤꯔꯁꯤ, ꯃꯥ ꯀꯥꯍꯜꯂꯁꯤ, ꯀꯌꯥ ꯂꯩꯒꯦꯕ? ꯑꯩꯅ ꯉꯁꯥꯏ ꯄꯥꯕꯨꯡꯅꯁꯨ ꯍꯥꯏꯕꯤꯈꯤꯗꯨꯅꯤ, ꯑꯩꯈꯣꯏꯒꯤ ꯃꯥꯒꯤ ꯕꯦꯛꯒ꯭ꯔꯥꯎꯟꯁꯤꯡꯗꯨꯗꯤ ꯂꯣꯏꯅꯃꯛ ꯑꯩꯈꯣꯏꯒꯤ ꯃꯌꯥꯝꯅ ꯏꯈꯪ ꯈꯪꯅꯔꯕ ꯉꯥꯛꯇꯅꯤꯅ ꯍꯥꯏꯕꯤꯔꯤꯗꯣ꯫ ꯑꯗꯨꯅ ꯄꯣꯂꯤꯇꯤꯛꯁ ꯍꯥꯏꯕꯁꯤ ꯃꯅꯤꯄꯨꯔꯒꯤ ꯍꯤꯁꯇ꯭ꯔꯤꯗ ꯁꯨꯝ ꯌꯦꯡꯕ ꯀꯥꯟꯗꯗꯤ ꯑꯩꯈꯣꯏꯒꯤ 1948ꯇ ꯑꯩꯈꯣꯏꯒꯤ ꯀꯣꯟꯁꯇꯤꯇ꯭ꯌꯨꯠ ꯑꯦꯁꯦꯝꯕ꯭ꯂꯤ ꯁꯦꯝꯃꯤꯉꯩꯁꯤꯗ ꯃꯤꯅꯤꯁꯇꯔ ꯈꯔ ꯊꯝꯕ ꯀꯥꯟꯁꯤꯗ ꯃꯤꯅꯤꯁꯇꯔꯁꯤꯡꯁꯤꯒꯤ ꯕꯦꯛꯒ꯭ꯔꯥꯎꯟꯗꯨꯗ ꯑꯩꯈꯣꯏꯒꯤ ꯗꯨꯀꯥꯟ ꯑꯍꯨꯝ ꯂꯩꯕ, ꯗꯨꯀꯥꯟ ꯃꯔꯤ ꯂꯩꯕ, ꯅꯠꯇ꯭ꯔꯒ ꯃꯥꯁꯤ ꯁꯦꯟ ꯈꯤꯇꯪ ꯄꯥꯏ ꯇꯥꯔꯒꯗꯤ ꯃꯥ ꯃꯤꯌꯥꯝꯒꯤ ꯊꯕꯛ ꯇꯧ ꯉꯝꯃꯅꯤ, ꯂꯧꯃꯤꯅ ꯀꯃꯥꯏꯅ ꯇꯧꯅ ꯄꯣꯂꯤꯇꯤꯛꯁ ꯆꯪꯉꯨꯗꯣꯏꯅꯣ ꯍꯥꯏꯕꯒꯤ ꯀꯣꯏꯁꯟ ꯃꯌꯥꯝ ꯑꯃ ꯂꯩꯅꯈꯤ ꯍꯥꯏꯖꯕ ꯇꯥꯔꯦꯀꯣ꯫ ꯑꯗꯨꯅ ꯑꯩꯈꯣꯏꯒꯤ ꯃꯤꯠꯌꯦꯡꯗꯗꯤ ꯚꯣꯠ ꯂꯦꯞꯀꯗꯧꯕ ꯅꯨꯄꯥꯁꯤꯗꯤ ꯁꯦꯟ ꯄꯥꯏꯗꯕ ꯌꯥꯗꯦ, ꯃꯥꯗꯤ ꯃꯤꯌꯥꯝꯗ ꯁꯦꯟ ꯊꯥꯗꯗꯕ ꯌꯥꯗꯦ, ꯑꯩꯈꯣꯏꯅꯁꯨ ꯈꯔ ꯂꯧꯗꯕ ꯌꯥꯗꯦ ꯍꯥꯏꯕꯒꯤ ꯇ꯭ꯔꯦꯟ ꯑꯃ ꯆꯠꯅꯔꯤꯁꯦ꯫ ꯃꯁꯤꯒꯤ ꯇ꯭ꯔꯦꯟꯁꯦ ꯊꯨꯒꯥꯏꯔ ꯇꯥꯔꯒꯗꯤ ꯃꯅꯤꯄꯨꯔꯗ ꯍꯧꯖꯤꯛꯀꯤ we are undergoing a litmus test ꯍꯥꯏꯇꯥꯔꯦ ꯍꯧꯖꯤꯛ ꯇꯧꯔꯤꯁꯦ꯫ ꯃꯁꯤꯒꯤ ꯆꯠꯅꯕꯤꯁꯦ, ꯋꯥꯠꯑꯦꯕꯔ ꯀꯣꯡꯒ꯭ꯔꯦꯁ ꯑꯣꯏꯒꯦꯔꯥ, ꯃꯣꯏꯁꯨ ꯑꯐꯕ ꯀꯦꯟꯗꯤꯗꯦꯠ ꯊꯣꯛꯂꯛꯀꯅꯤ, BJPꯒꯤꯁꯨ ꯀꯦꯟꯗꯤꯗꯦꯠ ꯑꯐꯕ ꯊꯣꯛꯆꯔꯛꯀꯅꯤꯀꯣ꯫ ꯕꯠ ꯑꯦ ꯒꯨꯗ ꯀꯝꯄꯤꯇꯤꯁꯟ ꯍꯥꯏꯇꯥꯔꯦ, ꯐꯦꯌꯔ ꯀꯝꯄꯤꯇꯤꯁꯟ ꯋꯤꯗꯥꯎꯠ ꯔꯤꯒꯤꯡ꯫ ꯑꯗꯨꯒ ꯑꯅꯧꯕ ꯏꯂꯦꯛꯇꯣꯔꯦꯠ ꯍꯟꯗꯛ 2027ꯒꯤꯁꯦ, ꯁꯤꯗ ꯑꯅꯧꯕ ꯏꯂꯦꯛꯇꯣꯔꯦꯠ ꯂꯥꯛꯇꯣꯏꯁꯤꯡꯁꯤꯗꯗꯤ, ꯃꯣꯏ ꯚꯣꯇꯔꯁꯤꯡꯁꯤꯗꯗꯤ ꯄꯩꯁꯥꯅ ꯂꯩꯕ ꯀꯌꯥꯝ ꯌꯥꯗꯣꯔꯤꯒꯦ? ꯆꯍꯤ 18 ꯁꯨꯔꯛꯄꯁꯤꯡ ꯍꯥꯏꯇꯥꯔꯦꯀꯣ꯫ ꯑꯗꯨꯒꯤ ꯃꯅꯤꯄꯨꯔꯒꯤ ꯁꯤꯆꯨꯋꯦꯁꯟꯁꯤꯗ ꯑꯃꯨꯛ ꯍꯟꯅ ꯉꯁꯥꯏꯒꯤ ꯗ꯭ꯔꯥꯏꯚꯔꯁꯤꯡꯗꯨꯗ ꯑꯩꯈꯣꯏ ꯃꯌꯥꯝꯅ ꯑꯃꯨꯛ, ꯑꯦꯁ, ꯑꯩꯈꯣꯏ ꯑꯃꯨꯛ ꯇꯣꯡꯒꯦ ꯍꯥꯏꯗꯣꯔꯤꯕ꯭ꯔꯥ? ꯑꯗꯨ ꯇꯥꯔꯒꯗꯤ ꯑꯩꯈꯣꯏꯒꯤ ꯆꯣꯏꯁꯇꯨ ꯏꯁ ꯚꯦꯔꯤ ꯀ꯭ꯂꯤꯌꯥꯔ꯫ ꯑꯩ ꯉꯁꯥꯏ ꯑꯩ ꯇꯣꯡꯖꯅꯤꯡꯗ꯭ꯔꯦꯕ, ꯇꯣꯡꯅꯤꯡꯕ ꯃꯤꯁꯤꯡ ꯇꯣꯡꯕꯤꯔꯣ꯫ ꯕꯠ ꯑꯩꯈꯣꯏꯒꯤ ꯀꯔꯤ ꯊꯣꯛꯑꯒꯦ, ꯕꯁꯇꯨ ꯀꯥꯏ ꯊꯨꯒꯥꯏ ꯇꯥꯔꯒꯦ, ꯀꯃꯥꯏꯅ ꯇꯧꯒꯦ ꯍꯥꯏꯗꯤ ꯑꯩꯈꯣꯏ ꯃꯌꯥꯝ ꯃꯃꯥꯡꯗ ꯇꯥꯏ ꯅꯠꯇ꯭ꯔꯣ? ꯑꯗꯨꯅ ꯃꯊꯪ ꯂꯥꯛꯇꯣꯏꯕ ꯀꯩꯅꯣꯁꯤ ꯌꯦꯡꯉꯁꯦꯅ ꯁꯨꯃꯥꯏꯅ ꯊꯝꯖꯒꯦ꯫ Okay, thank you very much. ꯂꯣꯏꯁꯤꯜꯂꯛꯄꯗ ꯑꯩ ꯑꯣꯖꯥ ꯄꯥꯎꯖꯦꯜ ꯆꯥꯎꯕꯗ ꯂꯥꯛꯆꯒꯦ꯫ ꯑꯣꯖꯥ ꯄꯥꯎꯖꯦꯜ ꯆꯥꯎꯕ, ꯅꯥꯀꯜ ꯑꯃꯔꯣꯝꯗ ꯍꯥꯏꯗꯤ BJPꯒꯤ ꯃꯦꯖꯣꯔꯤꯇꯤ ꯑꯣꯏꯔꯤꯕ ꯑꯩꯈꯣꯏꯒꯤ MLAꯁꯤꯡꯁꯤꯅ ꯄꯣꯄꯨꯂꯔ ꯒꯚꯔꯟꯃꯦꯟꯠ ꯑꯃꯒꯤ ꯂꯤꯗꯔ ꯑꯃ ꯀ꯭ꯂꯦꯝ ꯇꯧꯕ ꯉꯝꯗꯕꯁꯦ, ꯃꯁꯤꯒꯤ ꯃꯔꯝꯗ ꯍꯤꯗꯟ ꯑꯦꯖꯦꯟꯗꯥꯁꯤ ꯉꯁꯥꯏꯒꯤ ꯑꯩꯈꯣꯏꯒꯤ ꯏꯟꯗꯤꯌꯥ ꯒꯚꯔꯟꯃꯦꯟꯠꯅ ꯀꯨꯀꯤꯁꯦ ꯄ꯭ꯔꯣꯛꯁꯤꯁ ꯑꯣꯏꯅ ꯁꯤꯖꯤꯟꯅꯩ ꯍꯥꯏꯕꯒꯤ ꯋꯥꯔꯣꯜꯁꯤꯃ ꯌꯥꯝ ꯇꯣꯏꯅ ꯍꯥꯏꯔꯦ꯫ ꯑꯗꯨꯒꯤ ꯃꯊꯛꯇ ꯑꯃꯨꯛ ꯌꯦꯡꯕ ꯌꯥꯕꯁꯦ ꯑꯩꯈꯣꯏꯒꯤ ꯂꯣꯛ ꯁꯚꯥꯒꯤ MPꯒꯤ 543 ꯁꯤꯠ ꯂꯩꯕꯁꯤꯗ 170ꯒꯤ MP ꯁꯤꯠꯁꯤꯗꯤ ꯑꯌꯥꯝꯕ ꯑꯩꯈꯣꯏꯒꯤ, ꯃꯈꯣꯏꯒꯤ, ꯑꯩꯈꯣꯏꯒꯤ ꯇ꯭ꯔꯥꯏꯕꯦꯜ ꯚꯣꯇꯔꯁꯅ ꯃꯔꯥꯏꯕꯛ ꯂꯦꯞꯄꯤꯕꯅꯦꯕ꯫ ꯑꯗꯨꯅ ꯅꯥꯀꯜ ꯑꯃꯔꯣꯝꯗ ꯑꯩꯈꯣꯏꯗꯤ ꯀꯩꯅꯣꯗ ꯆꯟꯗ꯭ꯔꯦ, STꯗꯁꯨ ꯆꯟꯗ꯭ꯔꯦ꯫ ꯑꯗꯨꯃꯛꯅ ꯉꯁꯥꯏꯒꯤ ꯁꯤ ꯑꯩꯈꯣꯏꯒꯤ ꯃꯅꯤꯄꯨꯔꯗꯒꯤꯕꯨꯗꯤ ꯆꯠꯂꯤꯕꯁꯦ ꯑꯣꯟꯂꯤ ꯑꯅꯤ ꯈꯛꯇꯅꯤ꯫ ꯑꯗꯨꯃꯛꯅ ꯍꯧꯖꯤꯛꯐꯥꯎꯗ ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯥꯏꯈꯤꯕꯁꯤ, ꯄꯣꯄꯨꯂꯔ ꯒꯚꯔꯟꯃꯦꯟꯠ ꯑꯃ ꯁꯦꯝꯒꯦ ꯍꯥꯏꯕ ꯇꯥꯔꯒꯗꯤ ꯅꯈꯣꯏ ꯃꯁꯦꯟ ꯌꯥꯁꯤꯟꯅꯕ ꯑꯃ ꯍꯥꯟꯅ ꯔꯤꯀꯟꯁꯤꯂꯦꯁꯟ ꯑꯃꯁꯨ ꯃꯊꯧ ꯇꯥꯏ ꯍꯥꯏꯕ ꯁ꯭ꯇꯦꯠꯃꯦꯟꯠꯁꯨ ꯊꯝꯈꯤꯕ ꯂꯩꯌꯦꯕ꯫ ꯂꯩꯔꯤꯕ ꯐꯤꯕꯝꯁꯤꯗꯗꯤ ꯍꯧꯖꯤꯛ ꯔꯤꯀꯟꯁꯤꯂꯦꯁꯟꯒꯤ ꯔꯨꯝꯁꯤ ꯑꯣꯖꯥ ꯄꯥꯎꯖꯦꯜ ꯆꯥꯎꯕ ꯎꯗꯦ꯫ ꯔꯤꯀꯟꯁꯤꯂꯦꯁꯟꯒꯤ ꯔꯨꯝꯁꯤ ꯎꯗ꯭ꯔꯕꯅꯤꯅ ꯂꯤꯗꯔꯁꯤ ꯌꯨꯅꯤꯌꯟ ꯒꯚꯔꯟꯃꯦꯟꯠꯇꯒꯤ ꯈꯟꯗ꯭ꯔꯒꯗꯤ ꯁꯤꯗꯒꯤꯁꯨ ꯀ꯭ꯂꯦꯝ ꯇꯧꯕ ꯉꯝꯗ꯭ꯔꯦ꯫ ABC, XYZ ꯁꯤ ꯂꯩꯖꯔꯦꯅ ꯀ꯭ꯂꯦꯝ ꯇꯧꯕ ꯉꯝꯗ꯭ꯔꯦ꯫ ꯑꯥꯗꯩꯁꯨ ꯈꯟꯕ ꯉꯝꯗ꯭ꯔꯦ꯫ ꯑꯗꯨ ꯑꯣꯏꯕ ꯇꯥꯔꯒꯗꯤ ꯄꯣꯄꯨꯂꯔ ꯒꯚꯔꯟꯃꯦꯟꯠꯁꯤ ꯑꯟꯇꯤꯜ ꯑꯦꯟ ꯑꯟꯂꯦꯁ 2027ꯒꯤ ꯚꯣꯠ ꯏꯂꯦꯛꯁꯟꯁꯦ ꯄꯥꯕꯨꯡꯅ ꯇꯧꯗꯕꯕꯨ ꯌꯥꯕꯒꯤ ꯐꯤꯕꯝ ꯍꯥꯏꯕꯒꯤ ꯁ꯭ꯇꯦꯠꯃꯦꯟꯠ ꯑꯃꯁꯨ ꯄꯥꯕꯨꯡꯅꯁꯨ ꯊꯝꯕꯤꯔꯤꯕ꯫ ꯑꯗꯨ ꯑꯣꯏꯕ ꯇꯥꯔꯒꯗꯤ ꯑꯣꯖꯥ ꯄꯥꯎꯖꯦꯜ ꯆꯥꯎꯕ, ꯃꯁꯤ ꯑꯩꯈꯣꯏ ꯀꯔꯤ ꯀꯃꯥꯏꯅ ꯌꯦꯡꯕ ꯌꯥꯏ? ꯂꯩꯉꯥꯛꯅꯁꯨ, ꯑꯁꯣꯝ ꯌꯨꯅꯤꯌꯟ ꯒꯚꯔꯟꯃꯦꯟꯠꯅꯁꯨ ꯁꯤ ꯑꯣꯏꯔꯣꯅ ꯍꯥꯏꯗ꯭ꯔꯕ, ꯑꯩꯈꯣꯏ ꯁꯤꯗꯩꯁꯨ ꯀ꯭ꯂꯦꯝ ꯇꯧꯗ꯭ꯔꯒꯗꯤ ꯄꯣꯄꯨꯂꯔ ꯒꯚꯔꯟꯃꯦꯟꯠ ꯃꯇꯥꯡꯁꯦ꯫ ꯃꯁꯤꯒꯤꯁꯦ ꯀ꯭ꯂꯦꯝ ꯇꯧꯕꯩꯗꯤ ꯀ꯭ꯂꯦꯝ ꯇꯧꯕ ꯃꯌꯥꯝ ꯂꯩꯔꯝꯒꯅꯤ, ꯑꯩ ꯆꯤꯐ ꯃꯤꯅꯤꯁꯇꯔ ꯑꯣꯏꯖꯔꯒꯦꯅ꯫ ꯑꯗꯨꯗ ꯑꯩꯈꯣꯏꯒꯤ ꯏꯟꯇꯔꯅꯦꯜ ꯑꯣꯏꯕ ꯏꯁꯨꯁ ꯃꯌꯥꯝꯗꯨꯅ, ꯗꯤꯁꯄꯥꯏꯠ ꯍꯦꯚꯤꯡ ꯑꯦ ꯃꯦꯖꯣꯔꯤꯇꯤ, ꯅꯠꯇ꯭ꯔꯥ? Thumping majority with various alliances, ꯑꯗꯨꯐꯥꯎ ꯉꯝꯗ꯭ꯔꯕ ꯄꯣꯠ ꯑꯃꯅꯤ ꯍꯥꯏꯕꯗꯤ, because internal ꯑꯣꯏꯕ ꯔꯤꯐ ꯃꯌꯥꯝꯗꯨꯅꯀꯣ, ꯏꯟꯇꯔꯅꯦꯜꯒꯤ ꯑꯣꯏꯕ ꯏꯁꯨ ꯃꯌꯥꯝꯗꯨꯅ ꯀꯩꯅꯣꯅ ꯄꯥꯋꯔ ꯃꯣꯡꯒꯔꯤꯡ ꯍꯥꯏꯖꯕ ꯇꯥꯔꯦꯀꯣ꯫ ꯑꯗꯨꯅ ꯃꯗꯨꯒꯤ ꯄꯣꯠꯇꯨꯗ ꯑꯩꯈꯣꯏꯅ ꯑꯩꯈꯣꯏ ꯃꯁꯦꯜꯗ, among the politicians who have got a majority, BJPꯅ, ꯑꯗꯨꯐꯥꯎ ꯑꯩꯈꯣꯏꯅ, ꯀꯔꯤ ꯍꯥꯏꯖꯕ ꯇꯥꯔꯦ, ꯁꯦꯝꯕ ꯉꯝꯗ꯭ꯔꯤꯅꯦꯕ, ꯗꯤꯁꯄꯥꯏꯠ ꯀ꯭ꯂꯦꯝꯁ, ꯅꯠꯇ꯭ꯔꯥ? ꯃꯃꯥꯡꯗꯗꯤ ꯑꯩꯈꯣꯏ 20 ꯂꯩꯔꯦ, 21 ꯂꯩꯔꯦ, 18 ꯂꯩꯔꯦ, 15 ꯂꯩꯔꯦ ꯀꯥꯏꯅ ꯇꯧꯅꯔꯝꯗ꯭ꯔꯣ? ꯑꯩꯈꯣꯏꯒꯤ ꯗꯤꯁꯀꯁꯟꯗꯨꯁꯨ ꯌꯥꯝ ꯌꯥꯎꯈ꯭ꯔꯦ ꯍꯥꯏꯇꯥꯔꯦ ꯁꯤꯗꯩꯁꯨ꯫ ꯁꯦꯝꯒꯗ꯭ꯔꯥ, ꯁꯦꯝꯒꯗ꯭ꯔꯥ ꯍꯥꯏꯅ꯫ ꯑꯗꯣ ꯑꯩꯅ ꯍꯥꯏꯖꯕꯗꯣ, ꯃꯇꯝ ꯑꯃ ꯍꯥꯏꯈꯤꯅ, ꯁꯨꯡꯁꯦꯝ ꯁꯦꯝꯃꯛꯈꯤꯔꯣꯏꯅ꯫ ꯃꯔꯝꯗꯤ ꯇꯧꯊꯣꯛꯑꯝꯃꯤꯕ ꯀꯩꯅꯣ ꯃꯌꯥꯝꯁꯦ, ꯉꯁꯥꯏꯒꯤ ꯒꯥꯔꯤꯗꯣ ꯁꯦꯝꯕ ꯃꯇꯝꯗꯤ ꯈꯔ ꯆꯪꯅꯤꯅ꯫ ꯉꯁꯥꯏ ꯒꯥꯔꯤ ꯂꯣꯈꯥ ꯇꯥꯏꯗꯣ, ꯃꯇꯝ ꯈꯔ ꯆꯪꯒꯅꯦꯕ ꯁꯦꯝꯕꯗꯣ꯫ ꯑꯗꯨꯅ ꯉꯁꯥꯏ ꯍꯥꯏꯗꯤ ꯍꯥꯏꯕꯤꯔꯤ, ꯔꯤꯀꯣꯟꯁꯤꯂꯦꯁꯟꯒꯤ ꯁ꯭ꯇꯦꯞ ꯂꯩꯇꯦꯅ꯫ ꯑꯩꯗꯤ ꯃꯥꯂꯦꯝꯗ ꯂꯩꯔꯤꯕꯁꯤꯡꯁꯤꯗ ꯑꯩꯈꯣꯏꯒꯤ ꯔꯤꯀꯣꯟꯁꯤꯂꯦꯁꯟ ꯍꯥꯏꯁꯦ ꯃꯇꯝꯒꯤ ꯋꯥꯗꯤ ꯋꯥꯅꯤꯀꯣ꯫ ꯑꯩꯈꯣꯏ ꯉꯔꯥꯡ ꯅꯍꯥꯟ ꯀꯨꯀꯤ ꯋꯥꯔꯤ ꯁꯥꯟꯅꯔꯣꯏ, ꯀꯩꯅꯣ ꯇꯧꯒꯗꯕꯅꯤꯅ ꯍꯥꯏꯕꯁꯤꯅ ꯍꯧꯖꯤꯛ ꯑꯩꯈꯣꯏ ꯃꯅꯤꯄꯨꯔꯒꯤ ꯂꯩꯕ ꯇꯣꯉꯥꯟ ꯇꯣꯉꯥꯟꯕ ꯕꯣꯗꯤꯁ ꯃꯌꯥꯝ ꯑꯃ ꯋꯥꯔꯤ ꯁꯥꯟꯅꯕ ꯍꯧꯔꯦ꯫ ꯑꯗꯨ ꯑꯩꯈꯣꯏꯒꯤ ꯃꯗꯨꯒꯤ ꯂꯥꯛꯀꯗꯧꯔꯤꯕ ꯑꯩꯈꯣꯏꯒꯤ, ꯀꯩꯅꯣ ꯍꯥꯏꯖꯕ ꯇꯥꯔꯦ, ꯇꯨꯡꯗ ꯂꯥꯛꯄ ꯌꯥꯕꯁꯤꯗꯤ ꯑꯩꯈꯣꯏꯅ ꯈꯪꯕꯗꯤ ꯉꯝꯗꯦ, but we can definitely try for a better tomorrow ꯍꯥꯏꯕꯅꯤ꯫ ꯉꯁꯥꯏ ꯄꯥꯕꯨꯡꯅꯁꯨ ꯍꯥꯏꯕꯤꯕꯗꯨꯀꯣ꯫ ꯑꯗꯨꯅ ꯑꯩꯈꯣꯏꯒꯤ ꯑꯦꯛꯁꯄꯦꯛꯇꯦꯁꯟꯁꯤꯗ ꯑꯩꯈꯣꯏꯅ ꯊꯝꯖꯔꯨꯔꯤꯕ ꯑꯩꯈꯣꯏꯒꯤ ꯊꯥꯖꯕ ꯃꯌꯥꯝ, ꯃꯁꯤꯒꯤꯗꯤ ꯃꯤꯌꯥꯝꯅ ꯊꯥꯖꯕꯗꯨ ꯄꯤꯔꯨꯔꯀꯥꯟꯗ ꯈꯨꯕꯤꯁꯣꯏ ꯅꯝꯃꯀꯥꯟꯁꯤꯗ ꯑꯩꯈꯣꯏꯒꯤ ꯃꯥꯅ ꯑꯄꯥꯝꯕ ꯃꯤ ꯊꯥꯒꯠꯂꯛꯏꯅꯤꯀꯣ꯫ ꯑꯩꯈꯣꯏꯒꯤ ꯑꯄꯥꯝꯕ ꯃꯤꯁꯤꯡꯁꯤꯅ ꯃꯦꯖꯣꯔꯤꯇꯤ ꯄꯥꯏꯅ ꯄꯥꯏꯅ ꯑꯩꯈꯣꯏ ꯐꯦꯜ ꯑꯣꯏꯔꯦ ꯍꯥꯏꯕꯅꯦꯕ꯫ ꯐꯦꯜ ꯑꯣꯏꯔꯦ, ꯎꯄꯥꯏ ꯂꯩꯇ꯭ꯔꯦ꯫ ꯑꯗꯨ ꯃꯄꯥꯟꯗꯒꯤ ꯑꯩꯈꯣꯏꯅ ꯄꯥꯏꯍꯟꯅꯤꯡꯗꯕ, ꯂꯥꯏꯛ ꯉꯁꯥꯏ ꯍꯥꯏꯕꯤꯈ꯭ꯔꯤꯕ ꯑꯩꯈꯣꯏ ꯃꯅꯤꯄꯨꯔ 1972ꯗ ꯁ꯭ꯇꯦꯠꯍꯨꯗ ꯐꯪꯕꯗ ꯉꯥꯏꯕ ꯁ꯭ꯇꯦꯠ ꯑꯃꯅꯤ꯫ ꯑꯗꯨꯕꯨ ꯆꯤꯐ ꯀꯃꯤꯁꯅꯔ ꯑꯃꯅ ꯄꯥꯔꯠ C state ꯑꯃꯅꯦꯅ ꯄꯥꯜꯂꯝꯃꯤꯕꯅꯦꯕ꯫ ꯑꯗꯨ ꯀꯟꯗꯤꯁꯟꯗꯨ, ꯁꯦꯝ ꯀꯟꯗꯤꯁꯟꯗꯨ ꯍꯧꯖꯤꯛ ꯑꯗꯨꯝ ꯂꯩꯔꯦ, ꯅꯠꯇ꯭ꯔꯥ? ꯑꯃꯔꯣꯝꯗ ꯌꯥꯝ ꯊꯤ ꯏꯀꯥꯏꯅꯤꯡꯉꯥꯏꯅꯦꯕ, ꯁꯦꯡꯅ ꯍꯥꯏ ꯀꯥꯟꯗꯗꯤ꯫ ꯃꯔꯝꯗꯤ ꯑꯩꯈꯣꯏꯅ ꯏꯁꯥꯅ ꯏꯁꯥ ꯂꯩꯉꯥꯛꯄ ꯉꯝꯖꯗꯕ ꯍꯥꯏꯕꯁꯤꯗꯤ it's a big shame for all of us. ꯑꯗꯨ ꯄꯕ꯭ꯂꯤꯛꯀꯤ ꯐꯣꯜꯠ ꯂꯩꯕ꯭ꯔꯥ ꯍꯥꯏ ꯇꯥꯔꯒꯗꯤ, ꯉꯁꯥꯏ ꯑꯩꯅ ꯍꯥꯏꯖꯈꯤꯕꯗꯣ, ꯑꯩꯈꯣꯏꯁꯨ ꯈꯤꯇꯪ ꯃꯅꯨꯡꯗ ꯈꯟꯖꯔꯀꯥꯟꯁꯤꯗ ꯑꯩꯈꯣꯏꯅ ꯁꯣꯏꯈ꯭ꯔꯤꯅ ꯀꯗꯥꯏꯗꯅꯣ, ꯑꯩꯈꯣꯏꯅ ꯈꯜꯂꯝꯃꯤꯗꯨꯅ ꯀꯩꯅꯣ, ꯑꯩꯈꯣꯏꯅ ꯃꯊꯪꯗ ꯊꯥꯖꯕ ꯌꯥꯔꯤꯁꯦ ꯀꯅꯥꯅꯣ, ꯑꯩꯈꯣꯏꯒꯤ ꯗ꯭ꯔꯥꯏꯚꯔꯗꯨꯅ ꯑꯅꯧꯕ ꯀꯅꯥ ꯈꯟꯁꯤꯒꯦ ꯍꯥꯏꯕꯁꯤ ꯃꯊꯪꯒꯤ ꯃꯦꯟꯗꯦꯠ ꯂꯥꯛꯇꯣꯏꯁꯤꯗꯗꯤ ꯌꯥꯝꯅ ꯃꯔꯨ ꯑꯣꯏꯕ ꯃꯇꯝꯅꯤ꯫ ꯃꯔꯝꯗꯤ ꯃꯅꯤꯄꯨꯔꯒꯤ ꯈ꯭ꯋꯥꯏꯗꯒꯤ ꯃꯔꯨ ꯑꯣꯏꯕ ꯇꯥꯏꯃꯤꯡ ꯍꯥꯏꯖꯕ ꯇꯥꯔꯦꯀꯣ꯫ ꯑꯗꯨꯕꯨ ꯑꯦꯅꯤ ꯂꯦꯠ ꯐꯣꯔꯒꯤꯞ ꯑꯦꯟ ꯐꯣꯔꯒꯦꯠ ꯍꯥꯏꯅ ꯄꯣꯠ ꯈꯔꯁꯨ ꯂꯩꯅꯩꯀꯣ꯫ ꯃꯗꯨꯒꯤ ꯄꯣꯠꯇꯨꯗ ꯆꯠꯇꯣꯏꯕ꯭ꯔꯥ, ꯅꯠꯇ꯭ꯔꯒ ꯃꯈꯥ ꯇꯥꯅ ꯍꯦꯟꯅ ꯊꯨꯒꯥꯏꯔꯛꯇꯣꯏꯕ꯭ꯔꯥ? ꯃꯔꯝꯗꯤ ꯂꯩꯉꯥꯛ ꯁꯦꯝꯕ ꯍꯥꯏꯕꯁꯤ ꯀꯨꯀꯤ ꯌꯥꯎꯗꯅ ꯁꯦꯝꯗꯣꯏꯕ꯭ꯔꯥ? ꯄꯤꯄꯜꯁ ꯔꯤꯄ꯭ꯔꯖꯦꯟꯇꯦꯁꯟ ꯑꯦꯛꯅꯦ, 10 ꯂꯩꯔꯦ꯫ ꯑꯗꯨ ꯇꯥꯔꯒꯗꯤ ꯑꯦꯁꯦꯝꯕ꯭ꯂꯤꯁꯤ ꯀꯃꯥꯏꯅ ꯇꯧꯅ ꯐꯪꯁꯟ ꯇꯧꯗꯣꯔꯤꯒꯦ? ꯑꯣꯔ ꯁꯤ ꯐꯤꯕꯝꯁꯤ ꯂꯩ ꯇꯥꯔꯒꯗꯤ ꯇꯦꯔꯤꯇꯣꯔꯤꯌꯦꯜ ꯀꯥꯎꯟꯁꯤꯜꯒꯤ ꯃꯪꯗꯨ ꯃꯪꯐꯥꯎꯅꯗꯣꯔꯤꯕ꯭ꯔꯥ? ꯀꯔꯝ ꯀꯔꯝꯕ ꯄꯣꯠ ꯃꯌꯥꯝ ꯂꯥꯛꯄ ꯌꯥꯕꯒꯦ ꯍꯥꯏꯕꯒꯤ ꯃꯅꯨꯡꯗ ꯂꯩ꯫ ꯁꯤ ꯂꯩꯕ ꯅꯨꯄꯥꯁꯤ ꯑꯩꯈꯣꯏꯒꯤ ꯒꯕꯔꯅꯔ ꯁꯥꯍꯦꯕꯁꯦ ꯀꯥꯁꯃꯤꯔ, ꯂꯗꯥꯈ ꯀꯣ, ꯁꯤꯗ ꯑꯦꯕ꯭ꯔꯣꯒꯦꯠ ꯇꯧꯔꯀꯥꯟꯁꯤꯗ ꯄ꯭ꯔꯤ ꯑꯦꯟ ꯄꯣꯁ ꯃꯇꯝꯗꯨꯗ ꯌꯥꯝꯅ ꯂꯤꯡꯕ ꯁ꯭ꯇ꯭ꯔꯦꯇꯦꯖꯤꯁ ꯑꯃꯅꯤ, ꯍꯣꯝ ꯁꯦꯀ꯭ꯔꯦꯇꯔꯤ ꯑꯣꯏꯔꯝꯃꯤꯅꯦ꯫ ꯑꯔꯥꯏꯕ ꯅꯨꯄꯥ ꯅꯠꯇꯦ ꯁꯤ ꯂꯥꯛꯏꯁꯦ꯫ ꯑꯩ ꯁꯤꯒꯤ ꯁꯣꯗꯁꯨ ꯍꯥꯏꯖꯈꯤꯕꯅꯤꯀꯣ꯫ ꯃꯇꯝꯗꯨꯗ ꯃꯌꯥꯝꯅ ꯈꯪꯗꯕꯅꯤꯅ, ꯍꯣꯏ, ꯈꯔꯗꯤ ꯑꯅꯧꯕ ꯂꯥꯛꯄꯅꯤꯅ ꯃꯥ ꯀꯅꯥꯅꯣ ꯀꯥꯏ ꯈꯪꯉꯣꯏꯕ꯫ ꯕꯠ ꯕꯦꯛꯒ꯭ꯔꯥꯎꯟ ꯈꯪꯕ ꯀꯥꯡꯕꯨꯅꯗꯤ ꯑꯩꯈꯣꯏꯅꯗꯤ ꯈꯪꯉꯦ, ꯍꯥꯏꯗꯤ ꯃꯔꯝꯗꯤ ꯁꯤ ꯅꯨꯄꯥꯁꯦ ꯀꯅꯥꯅꯣ, ꯃꯥꯅ ꯀꯥꯁꯃꯤꯔꯗ ꯀꯩ ꯀꯩ ꯇꯧꯈꯤꯒꯦ, ꯀꯃꯥꯏ ꯀꯃꯥꯏꯅ ꯆꯂꯥꯏꯈꯤꯒꯦ, ꯀꯔꯤ ꯀꯔꯤ ꯃꯤꯂꯤꯇꯔꯤ ꯑꯣꯄꯔꯦꯁꯟꯁ ꯇꯧꯈꯤꯒꯦꯅ꯫ ꯁꯣ ꯃꯤꯂꯤꯇꯔꯤꯒꯤ ꯃꯅꯨꯡꯗꯁꯨ ꯃꯣꯏꯁꯨ ꯃꯌꯥꯝ ꯑꯃ ꯂꯩꯅꯩꯅ꯫ ꯑꯩꯈꯣꯏꯒꯤ ꯅꯦꯁꯅꯦꯜ ꯁꯦꯀ꯭ꯌꯨꯔꯤꯇꯤ ꯑꯦꯗꯚꯥꯏꯖꯔ ꯂꯩꯔꯤꯅꯤ, ꯑꯖꯤꯠ ꯀꯨꯃꯥꯔ ꯗꯣꯕꯜ ꯀꯥꯏꯅ꯫ ꯑꯗꯩ ꯁꯤ ꯂꯥꯛꯏꯕ ꯅꯨꯄꯥꯁꯤꯁꯨ ꯑꯔꯥꯏꯕꯁꯨ ꯅꯠꯇꯦ꯫ ꯑꯥꯗ ꯐꯝꯃꯤ ꯅꯨꯄꯥꯁꯤꯡꯁꯨ ꯑꯔꯥꯏꯕ ꯑꯃꯨꯛ ꯅꯠꯇꯦ꯫ ꯑꯗꯨꯅ ꯃꯅꯤꯄꯨꯔꯗ ꯇꯧꯔꯤꯕ ꯐꯤꯕꯝꯁꯤꯡꯁꯤ ꯉꯁꯥꯏꯒꯤ ꯑꯩꯈꯣꯏꯒꯤ more than what meets the eye ꯍꯥꯏꯇꯥꯔꯦ, ꯑꯩꯈꯣꯏꯅ ꯃꯤꯠꯅ ꯎꯕ ꯉꯝꯃꯣꯏꯗꯕ ꯀꯣꯚꯔꯠ ꯑꯣꯏꯕ ꯃꯌꯥꯝ ꯇꯧꯔꯤꯕ꯫ ꯑꯗ ꯄꯣꯂꯤꯇꯤꯁꯤꯌꯟꯁꯤꯡꯒꯤꯗꯤ ꯃꯊꯧꯗꯤ ꯂꯩꯉꯥꯛꯄꯅꯦ, ꯂꯣ ꯁꯦꯝꯕꯅꯦꯕ꯫ ꯕ꯭ꯌꯨꯔꯣꯀ꯭ꯔꯦꯠꯁꯅ ꯍꯧꯖꯤꯛ ꯂꯩꯉꯥꯛꯏꯅꯦꯕ꯫ ꯑꯗ ꯄ꯭ꯔꯖꯥ ꯑꯩꯈꯣꯏꯅ ꯌꯥ ꯀꯥꯔ ꯌꯦꯡꯗꯣꯏꯅꯦꯕ ꯁꯤꯁꯦ꯫ ꯉꯁꯥꯏ ꯍꯥꯏꯕꯤꯈ꯭ꯔꯦ, ꯑꯩꯈꯣꯏ ꯈ꯭ꯋꯥꯏ ꯂꯨꯕꯗꯤ ꯑꯩꯈꯣꯏ ꯂꯝꯕꯤ ꯑꯣꯏꯔꯦꯅ ꯌꯦꯡꯅꯕꯁꯦ꯫ ꯃꯅꯤꯄꯨꯔ ꯁꯤꯕ ꯑꯦꯛꯁꯤꯗꯦꯟ ꯊꯣꯛꯏꯁꯦ ꯍꯥꯏꯐꯦꯠ ꯌꯥꯝꯃꯦꯕ꯫ ꯑꯗꯨꯅ ꯀꯣꯔꯠꯅꯕꯨ ꯀꯣꯒꯅꯤꯖꯦꯟꯁ ꯂꯧꯔꯤꯅꯤ꯫ But then, where was the court then? ꯃꯇꯝ ꯃꯅꯤꯄꯨꯔꯗ ꯑꯩꯈꯣꯏꯒꯤ ꯏꯔꯥꯡ ꯊꯣꯛꯂꯛꯄ ꯀꯥꯟꯁꯤꯗ ꯍꯥꯏ ꯀꯣꯔꯠꯅ ꯁꯨ ꯃꯣꯇꯣ ꯀꯣꯒꯅꯤꯖꯦꯟꯁ ꯂꯧꯕ ꯌꯥꯗꯕ꯭ꯔꯣ? ꯒꯣꯔꯃꯦꯟꯅ ꯀꯩꯗꯧ ꯁꯤ ꯇꯧꯍꯜꯂꯤꯁꯤ ꯀꯩꯅꯣ? ꯑꯗꯨ ꯇꯧꯕ ꯌꯥꯗꯦ ꯀꯩꯅꯣ? ꯅꯠꯇ꯭ꯔꯥ? ꯑꯗꯨꯗ ꯃꯇꯝꯗ ꯄꯥꯜꯂꯤꯕ ꯖꯨꯗꯤꯁꯤꯌꯔꯤ ꯑꯩꯈꯣꯏ ꯂꯩꯔꯤꯕꯁꯤꯡꯁꯤꯅ ꯑꯃꯤꯠ ꯁꯥꯍꯅ ꯂꯥꯛꯑꯀꯥꯟꯗ ꯍꯥꯏ ꯅꯠꯇ꯭ꯔꯣ? ꯅꯣꯏꯒꯤ ꯍꯥꯏ ꯀꯣꯔꯠꯀꯤ ꯖꯁꯇꯤꯁ ꯑꯃꯅ ꯐꯩꯔꯦꯡ ꯇꯨꯔꯦꯡ ꯇꯧꯕ ꯍꯥꯊꯨ ꯍꯥꯊꯨ ꯂꯧꯕ ꯗꯤꯁꯤꯖꯟ ꯑꯃꯗꯒꯤ ꯁꯤ ꯏꯔꯥꯡꯁꯤ ꯊꯣꯛꯍꯜꯂꯤꯅꯦꯕ꯫ ꯈꯔ ꯂꯩꯔꯒ ꯑꯃꯨꯛ ꯑꯣꯟꯈ꯭ꯔꯦꯀꯣ꯫ ꯂꯥꯛꯅꯤꯡꯕ ꯃꯣꯏꯒꯤ ꯄꯣꯂꯤꯇꯤꯀꯦꯜ ꯔꯤꯇꯣꯔꯤꯛꯁꯇꯨꯗꯤ ꯑꯩꯈꯣꯏ ꯇꯥꯕꯗ ꯋꯥꯔꯦ꯫ ꯑꯩꯈꯣꯏ ꯃꯟ ꯀꯤ ꯕꯥꯠ ꯇꯥꯗ꯭ꯔꯦ꯫ ꯑꯩꯈꯣꯏ ꯃꯣꯗꯤꯁꯨ ꯋꯥꯔꯦ ꯍꯥꯏꯖꯕ ꯇꯥꯔꯦꯀꯣ꯫ ꯉꯁꯥꯏ ꯍꯥꯏꯕꯤꯈ꯭ꯔꯦ꯫ ꯑꯗꯨ ꯇꯥꯔꯒꯗꯤ ꯑꯩꯈꯣꯏꯅ ꯀꯅꯥꯅ ꯉꯁꯥꯏ ꯔꯤꯂꯥꯏ ꯇꯧꯒꯗꯕ? ꯑꯩꯅ ꯌꯥꯖꯅꯤꯡꯕꯗꯤ ꯄꯥꯕꯨꯡꯅ ꯍꯥꯏꯕꯤꯈꯤꯕ ꯑꯩꯈꯣꯏ ꯏꯁꯥꯒꯤ ꯂꯩꯔꯤꯕ ꯁꯦꯟꯃꯤꯠꯂꯣꯟꯁꯤ ꯑꯩꯈꯣꯏꯒꯤ ꯍꯤꯔꯣꯁꯤꯃꯥ ꯅꯥꯒꯥꯁꯥꯀꯤꯗ ꯕꯣꯝ ꯊꯥꯗꯈꯤꯕꯗꯣ ꯑꯗꯨꯃꯥꯏꯅ ꯃꯅꯤꯄꯨꯔ ꯑꯆꯧꯕ ꯕꯣꯝꯅꯦ ꯊꯥꯗꯔꯛꯏꯁꯦ꯫ ꯁꯤꯒꯤ ꯕꯣꯝꯁꯤꯗꯒꯤ ꯑꯩꯈꯣꯏ, ꯌꯦꯁ, ꯑꯩꯈꯣꯏ ꯋꯥꯔꯦ, ꯀꯞꯄꯦ, ꯁꯤꯔꯦ, ꯌꯥꯝꯅ ꯇꯣꯜꯂꯦ, ꯕꯠ ꯑꯩꯈꯣꯏ ꯇꯁꯦꯡꯅ ꯁꯤꯗꯒꯤ ꯍꯧꯒꯠꯄꯁꯦ, ꯍꯧꯒꯠꯄ ꯉꯝꯅꯅꯕ ꯍꯣꯠꯅꯕꯒꯤ ꯄꯥꯡꯒꯜ, ꯑꯗꯒꯤ ꯊꯕꯛ ꯁꯨꯕꯗ ꯑꯩꯈꯣꯏꯒꯤ, ꯀꯔꯤ ꯍꯥꯏꯖꯕ ꯇꯥꯔꯦ, ꯋꯥꯏꯠ ꯀꯣꯂꯔ ꯖꯣꯕ ꯈꯛ ꯊꯤꯕ ꯅꯠꯇꯕ, ꯑꯩꯅ ꯉꯝꯅꯤ, ꯑꯩꯅ ꯇꯧꯅꯤ, ꯑꯩ ꯃꯤꯠ ꯄꯥꯜꯂꯤ, ꯑꯩ ꯅꯥꯀꯣꯡ ꯄꯥꯜꯂꯤ ꯀꯣ, ꯋꯥꯈꯜ ꯑꯃ ꯈꯟꯊꯕ ꯉꯝꯃꯤ, ꯏꯚꯟ ꯑꯩ ꯗꯤꯐꯔꯦꯟꯠꯂꯤ ꯑꯦꯕꯜ ꯑꯣꯏꯇꯥꯔꯒꯁꯨ ꯊꯕꯛ ꯇꯧꯕ ꯉꯝꯃꯤꯅ ꯄꯩꯁꯥ ꯇꯥꯟꯕ ꯉꯝꯅꯤ ꯍꯥꯏ ꯇꯥꯔꯒꯗꯤ ꯑꯩꯈꯣꯏꯗꯤ ꯀꯩꯗꯧ ꯉꯝꯃꯣꯏꯗꯣꯏꯅꯣ? ꯑꯗꯨꯅ ꯍꯣꯞ ꯍꯥꯏꯕꯁꯤ ꯂꯩꯇꯕꯗꯤ ꯃꯤ ꯑꯗꯨꯝ ꯊꯣꯏ ꯌꯥꯜꯂ ꯁꯤꯈ꯭ꯔꯅꯤꯀꯣ꯫ ꯑꯗꯨ ꯃꯌꯥꯝꯁꯤ ꯍꯌꯦꯡ ꯐꯔꯛꯈꯤꯅꯤ ꯍꯥꯏꯕꯒꯤ ꯋꯥꯈꯜꯂꯣꯟꯗ ꯍꯤꯡꯅꯕ ꯉꯥꯛꯇꯅꯤ꯫ ꯑꯗꯨꯒꯤ ꯐꯅꯤ ꯍꯥꯏꯕ ꯋꯥꯈꯜꯂꯣꯟꯗ ꯑꯩꯈꯣꯏ ꯃꯌꯥꯝꯅ ꯄꯨꯟꯅ as a community, as a public, as political parties ꯐꯥꯎꯅ ꯉꯁꯥꯏ ꯍꯥꯏ ꯃꯌꯥꯝ ꯄꯨꯂꯞ ꯇꯥꯁꯤꯟꯅꯔꯀꯥꯟꯁꯤꯗ ꯑꯩꯈꯣꯏꯒꯤ ꯏꯟꯈꯠꯄꯒꯤ ꯍꯥꯏꯇꯥꯔꯦꯀꯣ, ꯑꯩꯈꯣꯏꯒꯤ ꯆꯥꯎꯈꯠꯄꯒꯤ ꯀꯩꯔꯥꯛ ꯀꯜꯆꯔ ꯍꯥꯏꯇꯥꯔꯦ, ꯅꯣꯠ ꯗ ꯃꯌꯥꯝꯅ ꯍꯥꯏꯅꯕ ꯋꯥꯏꯈꯨ ꯀꯜꯆꯔ ꯅꯠꯇꯕ, ꯑꯩꯈꯣꯏ ꯀꯩꯔꯥꯛ ꯄꯥꯏꯕꯤꯔꯀꯥꯟꯁꯤꯗ, ꯀꯩꯔꯥꯛꯇꯣ ꯊꯥꯕꯤꯔꯀꯥꯟꯁꯤꯗ ꯑꯩꯈꯣꯏ ꯃꯁꯦꯟ ꯀꯥꯈꯠꯃꯤꯟꯅꯁꯤ ꯍꯥꯏꯕꯒꯤ ꯄꯣꯠꯁꯤꯅꯤ꯫ ꯁꯨꯃꯥꯏꯅ ꯍꯥꯏꯖꯒꯦ, ꯊꯝꯖꯔꯒꯦ꯫ Thank you.